ꯃꯇꯝꯒꯤ ꯃꯅꯤꯄꯨꯔꯤ ꯋꯥꯔꯤ ꯆꯦꯅꯦꯜ ꯑꯁꯤꯕꯨ ꯇꯥꯕꯤꯔꯤꯕ ꯈ꯭ꯋꯥꯏ ꯄꯨꯝꯅꯃꯛꯄꯨ ꯇꯔꯥꯝꯅ ꯑꯣꯛꯆꯔꯤ꯫ ꯉꯁꯤꯁꯨ ꯃꯍꯧꯁꯥꯒꯨꯝ ꯑꯣꯖꯥꯒꯤ ꯂꯝꯍꯦꯟꯕꯤ 61ꯁꯨꯕ ꯇꯥꯡꯀꯛ ꯑꯃꯨꯛ ꯄꯨꯗꯨꯅ ꯂꯥꯛꯆꯔꯤ꯫ ꯃꯌꯥꯝ ꯄꯨꯟꯅ ꯇꯥꯃꯤꯟꯅꯔꯁꯤ꯫ ꯋꯥꯍꯩꯁꯦ ꯍꯥꯏꯔꯒ ꯁꯅꯥꯍꯜꯗꯣ ꯐꯨꯛ ꯍꯧꯒꯠꯂꯒ ꯒꯥꯔꯤ ꯃꯅꯥꯛꯇ ꯌꯥꯝ ꯊꯨꯅ ꯆꯦꯟꯁꯤꯟꯈꯤ꯫ ꯊꯕꯥꯁꯨ ꯄꯥꯈꯠꯅ ꯔꯟꯕꯤꯔꯒꯤ ꯂꯦꯡꯖꯨꯝꯗꯨꯗ ꯄꯥꯏꯔꯗꯨꯅ, "ꯔꯟꯕꯤꯔ, ꯅꯄꯥꯁꯦ ꯑꯝꯇ ꯈꯥꯝꯆꯨ ꯆꯠꯂꯨꯅꯦ ꯍꯦ꯫ ꯃꯤꯒꯤ ꯃꯌꯨꯝꯗꯨꯗ ꯆꯠꯂꯒ ꯂꯥꯟ ꯇꯧꯔꯨꯕ ꯇꯥꯔꯦꯃꯦ ꯅꯪꯕꯣ꯫" ꯔꯟꯕꯤꯔꯁꯨ ꯐꯨꯛ ꯍꯧꯒꯠꯂꯒ ꯁꯅꯥꯍꯜꯒꯤ ꯃꯈꯨꯠꯇꯨ ꯇꯥꯞ ꯐꯥꯔꯗꯨꯅ, "ꯕꯕꯥ, ꯑꯝꯇ ꯇꯞꯊꯧ ꯀꯩꯗꯧꯔꯒꯦ? ꯆꯦꯟꯈ꯭ꯔꯗꯤ ꯆꯦꯟꯈ꯭ꯔꯦ꯫ ꯃꯥꯒꯤ ꯂꯥꯏꯕꯛꯇ ꯇꯝꯂꯝꯂꯕꯅꯤ꯫ ꯑꯩꯈꯣꯏꯅ ꯍꯧꯖꯤꯛ ꯐꯥꯗꯣꯛꯅꯕ ꯆꯠꯂꯨꯕꯗ ꯑꯩꯈꯣꯏ ꯏꯕꯦꯝꯃꯗꯣ ꯀꯩꯁꯨ ꯌꯥꯔꯛꯂꯣꯏ꯫ ꯄꯨꯟꯁꯤꯕꯒꯤ ꯃꯔꯥꯜ ꯂꯩꯇꯦ꯫ ꯑꯩꯈꯣꯏ ꯏꯕꯦꯝꯃꯅ ꯌꯥꯕꯒꯤ ꯆꯦꯟꯕ ꯑꯣꯏꯔꯝꯒꯅꯤ꯫ ꯄꯨꯟꯁꯤꯕꯗꯨ ꯑꯗꯨ ꯍꯥꯛꯅ ꯒ꯭ꯌꯥꯟ ꯇꯥꯗꯕ ꯃꯤꯗꯤ ꯅꯠꯇꯦꯗ ꯕꯕꯥ꯫" ꯁꯅꯥꯍꯜꯗꯨ ꯉꯛꯅ ꯔꯟꯕꯤꯔꯒꯤ ꯃꯈꯨꯠꯇꯨ ꯈꯪꯊꯥ ꯊꯥꯗꯣꯔꯛꯂꯒ, "ꯀꯔꯤꯅꯣꯅꯦꯍꯦ ꯅꯪꯅ ꯍꯥꯏꯔꯤꯁꯤꯕꯣ? ꯍꯥ? ꯃꯈꯣꯏ ꯑꯅꯤ ꯍꯥꯟꯅ ꯃꯔꯤ ꯂꯩꯅꯕ꯭ꯔꯣ?" "ꯍꯣꯏ ꯕꯕꯥ, ꯄꯨꯟꯁꯤꯕꯒ ꯑꯩꯈꯣꯏ ꯕꯦꯝꯃꯒ ꯃꯔꯤ ꯂꯩꯅꯔꯛꯄ ꯌꯥꯝ ꯀꯨꯏꯔꯦ꯫ ꯕꯕꯥ ꯀꯤꯕꯒꯤ ꯏꯃꯥꯒ ꯑꯩꯒꯅ ꯕꯕꯥ ꯈꯪꯍꯟꯗꯕꯅꯤ꯫" ꯁꯅꯥꯍꯜꯗꯨ ꯉꯛꯄꯅ ꯂꯣꯏꯔꯦ꯫ ꯔꯟꯕꯤꯔꯅ ꯋꯥꯔꯤ ꯄꯨꯝꯕ ꯁꯅꯥꯍꯜꯗ ꯑꯃꯠꯇ ꯆꯤꯊꯥꯗꯅ ꯂꯤꯔꯝꯃꯤ꯫ ꯋꯥꯔꯤꯗꯨ ꯇꯥꯔꯕ ꯃꯇꯨꯡ ꯁꯅꯥꯍꯜꯗꯨ ꯋꯥ ꯑꯝꯇ ꯍꯥꯏꯗꯅ ꯐꯝꯂꯝꯕꯗꯨ ꯇꯞꯅ ꯍꯧꯒꯠꯂꯛꯂꯗꯨꯅ ꯏꯃꯨꯡꯗ ꯇꯞꯅ ꯆꯪꯁꯤꯟꯈ꯭ꯔꯦ꯫ ꯁꯅꯥꯍꯜ ꯆꯪꯈꯤꯕꯒ ꯊꯕꯥꯗꯨ ꯃꯈꯣꯡꯗꯨ ꯁꯥꯡꯅ ꯇꯤꯡꯊꯣꯔꯛꯂꯗꯨꯅ ꯀꯞꯈꯠꯂꯛꯂꯤ꯫ "ꯏꯃꯥꯒꯤ ꯏꯕꯦꯝꯃ, ꯅꯪꯅ ꯇꯧꯔꯤꯁꯤꯕꯨ ꯀꯔꯤꯅꯣꯅꯦꯍꯦ? ꯉꯔꯥꯡꯗꯤ ꯍꯔꯥꯎ ꯍꯔꯥꯎ ꯌꯨꯝꯗ ꯂꯥꯛꯇꯅ ꯇꯧꯕꯗꯨꯗ ꯏꯆꯥꯗꯤ ꯒ꯭ꯌꯥꯟ ꯇꯥꯔꯦꯅ ꯀꯌꯥꯝ ꯍꯔꯥꯎꯔꯨꯔꯦ꯫ ꯑꯗꯨꯒ ꯅꯪꯅ ꯉꯁꯤ ꯇꯧꯔꯤꯁꯤꯕꯨ ꯀꯔꯤꯅꯣ? ꯑꯁꯨꯛ ꯆꯥꯎꯕ ꯅꯪꯁꯦ, ꯏꯃꯥꯅ ꯅꯪꯕꯨ ꯉꯁꯤ ꯐꯥꯎꯕ ꯅꯣꯡꯃꯗ ꯆꯥꯛ ꯊꯣꯡꯍꯟꯕ ꯅꯠꯇꯦꯗꯣ꯫ ꯆꯥꯛ ꯐꯥꯎꯕ ꯊꯣꯡꯕ ꯍꯩꯇꯕ ꯅꯪꯅ ꯅꯌꯨꯝ ꯄꯥꯜꯂꯒ ꯀꯔꯤꯅꯣꯃꯤ ꯇꯧꯗꯣꯔꯤꯁꯤꯕꯣ?" ꯔꯟꯕꯤꯔꯗꯣ ꯃꯃꯥꯕꯨ ꯊꯦꯝꯖꯤꯜꯂꯛꯂꯤ꯫ "ꯇꯣ ꯏꯃꯥ, ꯍꯧꯖꯤꯛꯄꯨ ꯀꯞꯄꯒ ꯀꯔꯤ ꯀꯥꯟꯅꯗꯣꯔꯤꯒꯦ? ꯏꯟꯗꯣꯝꯆꯥꯍꯣꯏꯗꯁꯨ ꯍꯥꯏꯔꯨꯔꯣ꯫ ꯍꯌꯦꯡ ꯅꯣꯡꯉꯥꯟꯕ ꯉꯥꯏꯔꯁꯤ꯫" ꯋꯥꯍꯩꯁꯦ ꯍꯥꯏꯔꯝꯂꯒ ꯔꯟꯕꯤꯔꯗꯣ ꯏꯃꯨꯡꯗ ꯆꯪꯈ꯭ꯔꯦ꯫ ꯊꯕꯥꯁꯨ ꯃꯥꯡꯒꯣꯜꯗꯨꯗ ꯀꯞꯇꯅ ꯂꯩꯍꯧꯔꯦ꯫ ꯑꯁꯣꯝꯗ ꯂꯥꯏꯖꯗꯤ ꯒꯥꯔꯤ ꯃꯅꯤꯡꯗꯨꯗ ꯁꯨꯛꯆꯤꯜꯂꯒ ꯇꯣꯡꯂꯤ꯫ ꯗꯤꯋꯥꯂꯤ ꯅꯨꯃꯤꯠ ꯑꯣꯏꯕꯅ ꯕꯖꯥꯔ ꯃꯅꯨꯡꯗꯨꯃꯁꯨ ꯕꯣꯝꯕ꯭ꯂꯥ ꯃꯌꯥꯝ ꯊꯥꯅꯩ꯫ ꯕꯣꯝꯕ꯭ꯂꯥ ꯃꯈꯣꯜꯗꯨꯗ ꯂꯥꯏꯖꯗꯣ ꯒꯥꯔꯤ ꯃꯅꯨꯡꯗꯨꯗ ꯑꯃꯨꯛ ꯑꯃꯨꯛ ꯐ꯭ꯔꯤꯡ ꯐ꯭ꯔꯤꯡ ꯆꯣꯡꯈꯠꯂꯤ꯫ ꯄꯨꯟꯁꯤꯕꯁꯨ ꯒꯥꯔꯤꯗꯣ ꯊꯧꯅ ꯊꯧꯅ, "ꯀꯩꯅꯣ ꯑꯗꯨ ꯌꯥꯝ ꯈꯪꯂꯤꯗꯨꯕꯣ? ꯅꯄꯨꯟꯁꯤꯒꯤ ꯕꯣꯝꯂꯥ ꯃꯈꯣꯜ ꯇꯥꯗ꯭ꯔꯤꯕꯣ?" ꯂꯥꯏꯖꯗꯣ ꯏꯪꯕꯒꯤ ꯃꯁꯥꯗꯣ ꯊꯛ ꯊꯛ ꯅꯤꯛꯂꯗꯨꯅ, "ꯑꯩꯈꯣꯏ ꯑꯗ꯭ꯋꯥꯏꯒꯤ ꯕꯣꯝꯂꯥ ꯃꯈꯣꯜꯒ ꯅꯣꯏ ꯁ꯭ꯋꯥꯏꯒꯤ ꯃꯈꯣꯜꯒ ꯃꯥꯟꯅꯗꯦ꯫ ꯃꯈꯣꯜ ꯌꯥꯝ ꯍꯧꯋꯤ꯫" ꯑꯁꯤ ꯍꯥꯏꯔꯒ ꯂꯥꯏꯖꯗꯣ ꯄꯨꯟꯁꯤꯕꯒꯤ ꯐꯨꯔꯤꯠꯇꯣ ꯀꯟꯅ ꯄꯥꯏꯁꯤꯜꯂꯛꯂꯤ꯫ "ꯀꯩꯗꯧꯔꯦ?" "ꯏꯪꯉꯦ꯫ ꯗꯥꯝꯆꯥ, ꯀꯌꯥꯝ ꯋꯥꯠꯂꯤꯒꯦ ꯌꯧꯒꯗꯧꯕ?" ꯄꯨꯟꯁꯤꯕꯗꯨ ꯂꯥꯏꯖꯅ ꯏꯪꯉꯦ ꯍꯥꯏꯕꯗꯨꯗ ꯒꯥꯔꯤꯗꯨ ꯈꯪꯈꯥꯝ ꯈꯥꯝꯃꯤ꯫ ꯂꯥꯏꯖꯁꯨ ꯉꯛꯆꯥꯟꯅꯅ ꯄꯨꯟꯁꯤꯕꯗ ꯌꯦꯡꯂꯗꯨꯅ, "ꯀꯩ ꯑꯃꯨꯛ ꯇꯧꯔꯒꯦ ꯗꯥꯝꯆꯥ? ꯏꯪꯉꯦ ꯍꯥꯏꯔꯒ ꯑꯃꯨꯛ ꯈꯥꯝꯃꯤꯁꯤꯕꯣ? ꯁꯠ ꯁꯠ ꯊꯧꯔꯣ꯫" ꯄꯨꯟꯁꯤꯕꯗꯨ ꯂꯥꯏꯖꯒꯤ ꯄꯥꯎꯈꯨꯝ ꯄꯤꯗꯕꯤ ꯃꯥꯅ ꯂꯤꯠꯂꯤꯕ ꯐꯨꯔꯤꯠꯇꯨ ꯁꯠ ꯂꯧꯊꯣꯔꯛꯂꯗꯨꯅ, "ꯁꯦ, ꯁꯤ ꯂꯤꯠꯁꯜꯂꯨ꯫ ꯅꯆꯤꯟꯕꯥꯟꯒꯗꯣ ꯃꯨꯁꯨꯛ ꯃꯨꯁꯜꯂꯦ꯫" ꯂꯥꯏꯖꯁꯨ ꯅꯣꯛꯐꯦꯠ ꯇꯧꯔꯗꯨꯅ ꯄꯨꯟꯁꯤꯕꯒꯤ ꯐꯨꯔꯤꯠꯇꯨ ꯇꯞꯅ ꯂꯧꯔꯗꯨꯅ ꯂꯤꯠꯁꯤꯜꯂꯤ꯫ "ꯌꯥꯔꯕ? ꯆꯠꯂꯁꯤꯔꯥ?" "ꯑꯗꯣ ꯗꯥꯝꯆꯥ, ꯐꯨꯔꯤꯠ ꯃꯣꯖꯥꯗꯨꯅ ꯌꯥꯔꯗ꯭ꯔꯣ?" ꯂꯥꯏꯖꯗꯣ ꯅꯣꯛꯃꯤ ꯅꯣꯛꯃꯤ ꯇꯧꯔꯗꯨꯅ ꯍꯥꯏꯔꯛꯂꯤꯕꯅꯤ꯫ ꯄꯨꯟꯁꯤꯕꯁꯨ ꯃꯥꯒꯤ ꯐꯨꯔꯤꯠꯇꯨꯗ ꯌꯦꯡꯂꯒ, "ꯌꯥꯅꯤ, ꯈꯤꯇꯪ ꯆꯠꯂꯒ ꯌꯧꯔꯦ꯫" "ꯑꯣ꯫" ꯄꯨꯟꯁꯤꯕꯁꯨ ꯒꯥꯔꯤꯗꯨ ꯊꯧꯕ ꯑꯃꯨꯛ ꯍꯧꯔꯤ꯫ ꯃꯌꯨꯝꯗ ꯗꯥꯏꯔꯦꯛ ꯊꯧꯖꯤꯟꯗ꯭ꯔꯦ, ꯑꯍꯦꯟꯕ ꯍꯣꯏꯗ ꯑꯣꯏꯅ ꯊꯧꯖꯤꯜꯂꯛꯂꯤ꯫ ꯒꯥꯔꯤꯗꯨ ꯁꯨꯃꯥꯡꯗ ꯈꯥꯝꯂꯝꯂꯒ ꯃꯃꯥꯏꯗꯨ ꯂꯩꯊꯣꯔꯛꯂꯗꯨꯅ, "ꯀꯨꯝꯃꯨ꯫" ꯂꯥꯏꯖꯁꯨ ꯑꯍꯦꯟꯕ ꯍꯣꯏꯒꯤ ꯌꯨꯝꯗꯨꯗ ꯌꯦꯡꯅ ꯌꯦꯡꯅ ꯒꯥꯔꯤꯗꯒꯤ ꯇꯞꯅ ꯀꯨꯝꯊꯔꯛꯇꯨꯅ, "ꯗꯥꯝꯆꯥ, ꯁꯤꯕꯨ ꯀꯅꯥꯏ ꯌꯨꯝꯅꯣ?" "ꯗꯥ ꯑꯍꯦꯟꯕ ꯍꯣꯏꯒꯤꯅꯤ꯫" "ꯑꯁ, ꯑꯗꯨꯗꯤ ꯑꯩꯈꯣꯏ ꯆꯦ ꯍꯣꯏꯒꯤ ꯌꯨꯝ ꯇꯥꯔꯦꯅꯦ꯫" "ꯎꯝ꯫" ꯂꯥꯏꯖꯗꯨ ꯃꯈꯥ ꯇꯥꯗꯦ꯫ ꯃꯥꯒꯤ ꯈꯪꯒ꯭ꯔꯥꯎꯗꯨꯗ ꯌꯦꯡꯂꯗꯨꯅ, "ꯗꯥꯝꯆꯥ, ꯑꯩ ꯈꯪꯒ꯭ꯔꯥꯎꯁꯤꯗꯤ ꯀꯃꯥꯏꯅ ꯇꯧꯗꯣꯏꯕ?" "ꯍꯣꯔꯦꯟ ꯍꯣꯡꯗꯣꯛꯎ꯫" ꯁꯨꯃꯥꯡꯗ ꯒꯥꯔꯤ ꯈꯥꯝꯕꯒꯤ ꯃꯈꯣꯜ ꯇꯥꯈꯤꯕꯗꯨꯗ ꯁꯨꯅꯤꯜꯁꯨ ꯏꯃꯨꯡꯗꯒꯤ ꯇꯍꯥ ꯇꯍꯥ ꯆꯦꯟꯊꯣꯔꯛꯂꯤ꯫ ꯄꯨꯟꯁꯤꯕꯒ ꯅꯨꯄꯤ ꯃꯆꯥ ꯑꯃꯒ ꯂꯦꯞꯂꯒ ꯂꯩꯔꯝꯕꯗꯨꯗ ꯁꯨꯅꯤꯜꯗꯨ ꯉꯛꯆꯥꯟꯅꯅ ꯃꯥꯡꯒꯣꯜꯗ ꯆꯞ ꯂꯦꯞꯂꯗꯨꯅ, "ꯁꯅꯥ, ꯀꯩꯅꯣ ꯏꯃꯨꯡꯗ ꯆꯪꯂꯛꯇꯕꯤ ꯃꯄꯥꯟꯗ ꯂꯦꯞꯄꯒ ꯂꯩꯔꯤꯁꯤꯕꯣ?" ꯄꯨꯟꯁꯤꯕꯗꯣ ꯌꯥꯝ ꯏꯀꯥꯏꯅ ꯃꯀꯣꯛꯇꯨ ꯅꯣꯟꯊꯔꯗꯨꯅ, "ꯆꯪꯂꯛꯇꯣꯏꯅꯦ ꯀꯀꯥ, ꯒꯥꯔꯤ ꯈꯥꯝꯕꯗ ꯉꯥꯏꯔꯤ꯫" ꯁꯨꯅꯤꯜꯗꯣ ꯂꯥꯏꯖꯗ ꯍꯥꯏꯐꯦꯠꯀ ꯌꯦꯡꯂꯗꯨꯅ, "ꯅꯨꯄꯤ ꯃꯆꯥꯁꯤꯗꯤ ꯀꯅꯥꯅꯣ ꯁꯅꯥ? ꯅꯣꯏꯒꯤꯁꯤꯕꯣ?" ꯄꯨꯟꯁꯤꯕꯗꯣ ꯍꯦꯛ ꯍꯥꯏꯕ ꯉꯝꯗ ꯃꯈꯨꯠ ꯃꯈꯨꯠꯇꯨꯅ ꯂꯨꯈꯝꯗ ꯍꯥꯏꯐꯦꯠ ꯅꯥꯜꯂꯗꯨꯅ ꯌꯥꯔꯛꯇ ꯉꯪꯂꯒ ꯍꯥꯏꯔꯛꯂꯤ, "ꯅꯃꯧ ꯅꯨꯄꯤꯅꯤ ꯀꯀꯥ꯫" ꯁꯨꯅꯤꯜꯗꯨ ꯑꯉꯛꯄ ꯑꯃꯒ ꯂꯣꯏꯅꯅ ꯂꯥꯏꯖꯗ ꯉꯛꯅ ꯌꯦꯡꯂꯗꯨꯅ, "ꯍꯥ? ꯑꯉꯥꯡ ꯃꯆꯥꯁꯤꯕꯣ?" ꯁꯨꯅꯤꯜꯒꯤ ꯋꯥꯗꯨ ꯇꯥꯕꯗ ꯂꯥꯏꯖꯗꯨ ꯄꯨꯟꯁꯤꯕꯒꯤ ꯃꯅꯥꯛ ꯅꯛꯅ ꯆꯪꯁꯤꯜꯂꯛꯂꯒ ꯇꯞꯂꯞ ꯍꯥꯏꯔꯛꯂꯤ, "ꯗꯥꯝꯆꯥ, ꯑꯉꯥꯡ ꯑꯣꯏꯃꯜꯂꯤ, ꯃꯌꯨꯝꯗ ꯊꯤꯟꯗꯣꯛꯎꯔꯣ ꯍꯥꯏꯔꯛꯇꯣꯏꯔꯣ?" ꯄꯨꯟꯁꯤꯕꯗꯣ ꯃꯃꯥꯏꯗꯣ ꯍꯥꯏꯐꯦꯠ ꯂꯩꯊꯣꯔꯛꯂꯗꯨꯅ, "ꯑꯁ, ꯇꯨꯃꯤꯟ ꯂꯩ ꯍꯣꯏ, ꯅꯪꯅ ꯃꯔꯣꯜ ꯑꯃ꯫" ꯁꯨꯅꯤꯜꯗꯣ ꯅꯣꯛꯈꯤ ꯅꯣꯛꯈꯤꯒ ꯇꯧꯔꯗꯨꯅ, "ꯑꯦ, ꯂꯥꯛꯑꯣ, ꯂꯥꯛꯑꯣ꯫" ꯋꯥꯍꯩꯁꯦ ꯍꯥꯏꯔꯒ ꯁꯨꯅꯤꯜꯗꯣ ꯏꯃꯨꯡꯂꯣꯝꯗ ꯑꯃꯨꯛ ꯑꯣꯟꯁꯤꯜꯂꯗꯨꯅ, "ꯍꯥꯏ, ꯃꯃꯥ, ꯍꯦꯟꯕ, ꯅꯣꯏ ꯃꯄꯥꯟ ꯑꯝꯇ ꯊꯣꯔꯛꯎꯅꯦꯍꯦ꯫" ꯄꯨꯟꯁꯤꯕꯁꯨ ꯂꯥꯏꯖꯗ ꯑꯣꯟꯁꯤꯜꯂꯗꯨꯅ, "ꯆꯪꯁꯤꯜꯂꯣ꯫" ꯂꯥꯏꯖꯁꯨ ꯃꯆꯤꯟꯒꯗꯨ ꯁꯨꯒꯠꯂꯗꯨꯅ, "ꯑꯁ, ꯇꯜꯂꯤ, ꯏꯀꯥꯏ꯫ ꯑꯩꯈꯣꯏ ꯆꯦ ꯀꯧꯊꯣꯔꯛꯑꯣ, ꯃꯥꯒ ꯆꯪꯃꯤꯟꯅꯒꯦ꯫" "ꯑꯦꯟꯖꯦꯜꯗꯣ ꯏꯅꯥꯎꯅꯨꯄꯤꯅꯤ, ꯑꯩꯅ ꯀꯃꯥꯏꯅ ꯀꯧꯊꯣꯔꯛꯎꯗꯣꯏꯅꯣ? ꯏꯀꯥꯏꯔꯨꯅꯨ, ꯆꯪꯉꯁꯤ ꯂꯥꯛꯑꯣ꯫" ꯑꯅꯤꯗꯨ ꯏꯟꯅꯔꯤꯉꯩ ꯔꯥꯁꯤꯒ ꯑꯍꯦꯟꯕꯒꯗꯨ ꯊꯣꯔꯛꯄꯅ ꯍꯥꯜꯂꯤ꯫ ꯄꯨꯟꯁꯤꯕꯒ ꯂꯥꯏꯖꯒ ꯂꯦꯞꯄꯒ ꯂꯩꯔꯝꯕꯗꯨꯗ ꯑꯍꯦꯟꯕꯗꯨ ꯉꯛꯅ, "ꯑꯥꯏ, ꯀꯩꯅꯣ ꯗꯥꯆꯥ? ꯁꯈꯤꯇꯣꯝꯕꯤꯒ ꯅꯪꯒ ꯇꯧꯔꯤꯁꯤꯕꯣ ꯑꯁꯦꯡꯕꯩꯔꯣ?" ꯂꯥꯏꯖꯗꯣ ꯑꯍꯦꯟꯕ ꯊꯣꯔꯛꯄ ꯇꯧꯕꯗꯨꯗ ꯅꯣꯛꯐꯦꯠꯀ ꯇꯧꯔꯗꯨꯅ, "ꯗꯥ ꯑꯍꯦꯟꯕ, ꯍꯥꯎꯅꯦ, ꯌꯥꯝ ꯊꯥꯖꯗꯤꯌꯦ, ꯁꯈꯤꯇꯣꯝꯕꯤ ꯀꯩꯅꯣ ꯇꯧꯔꯤꯁꯤꯕꯣ?" ꯔꯥꯁꯤꯁꯨ ꯇꯧꯔꯤꯕ ꯃꯑꯣꯡꯗꯨꯗ ꯒ꯭ꯌꯥꯟ ꯇꯥꯔꯤ꯫ ꯇꯍꯥ ꯇꯍꯥ ꯁꯨꯃꯥꯡꯗ ꯀꯨꯝꯊꯔꯛꯇꯨꯅ ꯄꯨꯟꯁꯤꯕꯗ ꯑꯣꯟꯁꯤꯜꯂꯒ, "ꯁꯅꯥ, ꯀꯩꯅꯣꯅꯦ ꯁꯨꯝ ꯂꯦꯞꯄꯒ ꯂꯩꯔꯤꯗꯨꯕꯣ? ꯂꯥꯛꯑꯣꯅꯦ, ꯂꯥꯛꯑꯣꯅꯦ꯫" "ꯍꯣꯏ, ꯏꯟꯗꯣꯝꯆꯥ꯫" ꯄꯨꯟꯁꯤꯕꯗꯣ ꯃꯥꯡꯒꯣꯜꯒꯤ ꯁ꯭ꯇꯤꯌꯔꯗꯨ ꯀꯥꯈꯠꯂꯛꯂꯤ꯫ ꯁꯨꯅꯤꯜꯒ ꯔꯥꯁꯤꯒꯗꯣ ꯈꯪꯌꯦꯡ ꯌꯦꯡꯅꯩ꯫ ꯁꯨꯅꯤꯜꯅ ꯂꯥꯏꯖꯕꯨ ꯄꯨꯁꯤꯜꯂꯨ ꯍꯥꯏꯕꯒꯨꯝ ꯏꯪꯒꯤꯠ ꯇꯧꯔꯛꯂꯤ꯫ ꯔꯥꯁꯤꯁꯨ ꯌꯥꯝ ꯊꯨꯅ ꯂꯥꯏꯖꯒꯤ ꯃꯅꯥꯛꯇꯨꯗ ꯆꯪꯁꯤꯜꯂꯛꯂꯗꯨꯅ, "ꯏꯕꯦꯝꯃ, ꯏꯃꯨꯡꯗ ꯆꯪꯁꯤꯜꯂꯛꯑꯣꯁꯦ꯫" ꯂꯥꯏꯖꯗꯨ ꯏꯀꯥꯏꯅ ꯃꯃꯥꯏꯗꯨ ꯅꯣꯟꯊꯈꯤ꯫ ꯔꯥꯁꯤꯅ ꯂꯦꯡꯒꯣꯟꯕꯤꯔꯒ ꯃꯥꯡꯒꯣꯜꯗ ꯀꯥꯈꯠꯂꯛꯂꯤ꯫ ꯊꯣꯡꯖꯤꯟ ꯌꯧꯗ꯭ꯔꯤꯉꯩ ꯂꯥꯏꯖꯗꯨ ꯄꯨꯟꯁꯤꯕꯗ ꯈꯪꯌꯦꯡ ꯌꯦꯡꯂꯗꯨꯅ, "ꯑꯩ ꯍꯥꯟꯅ ꯆꯪꯉꯣ ꯍꯥꯏꯔꯣ, ꯗꯥꯝꯆꯥ?" ꯄꯨꯟꯁꯤꯕꯗꯨ ꯁꯨꯅꯤꯜ ꯍꯣꯏꯗ ꯍꯥꯏꯐꯦꯠ ꯌꯦꯡꯂꯗꯨꯅ ꯍꯣꯏ ꯍꯥꯏꯕꯒꯨꯝ ꯃꯉꯛꯀꯗꯨ ꯅꯣꯝꯂꯛꯂꯤ꯫ ꯂꯥꯏꯖꯒꯤ ꯃꯇꯧꯗꯨꯗ ꯑꯍꯦꯟꯕꯗꯨ ꯀꯥꯔꯟꯒ ꯐꯨꯖꯤꯜꯂꯛꯂꯤ꯫ "ꯁꯈꯤꯇꯣꯝꯕꯤ, ꯅꯆꯦ ꯆꯥꯛ ꯊꯣꯡꯍꯧꯕꯅꯦ ꯏꯃꯨꯡꯗ꯫ ꯆꯪꯉꯨ, ꯆꯪꯉꯨ꯫ ꯗꯥꯆꯧꯁꯦ ꯉꯥꯏꯍꯥꯛ ꯂꯩꯔ ꯆꯪꯍꯜꯂꯒꯦ꯫ ꯉꯥꯏꯉꯝꯗꯕ ꯇꯧꯅꯨ꯫" ꯂꯥꯏꯖꯗꯣ ꯃꯌꯥꯏ ꯍꯤꯒ ꯍꯤꯒꯠꯂꯗꯨꯅ, ꯍꯣꯏ ꯗꯥ ꯑꯍꯦꯟꯕ꯫" ꯔꯥꯁꯤꯒ ꯂꯥꯏꯖꯒꯗꯣ ꯏꯃꯨꯡꯗ ꯆꯪꯃꯤꯟꯅꯈ꯭ꯔꯦ꯫ ꯑꯍꯦꯟꯕꯗꯣ ꯄꯨꯟꯁꯤꯕꯗ ꯌꯦꯡꯂꯗꯨꯅ ꯀꯥꯔꯟ ꯉꯥꯡꯂꯛꯂꯤ꯫ "ꯗꯥꯆꯥꯎ, ꯅꯪꯁꯨ ꯉꯁꯤꯈꯛ ꯊꯦꯡꯅꯕꯗ ꯃꯊꯧ ꯍꯦꯛꯇ ꯇꯧꯔꯛꯏꯁꯤꯕꯣ ꯀꯃꯥꯏꯅ ꯇꯧꯔꯤꯅꯣ?" ꯄꯨꯟꯁꯤꯕꯗꯣ ꯃꯃꯤꯠꯇꯨ ꯐꯩꯅ ꯌꯦꯡꯂꯛꯂꯤ꯫ ꯄꯨꯟꯁꯤꯕ ꯏꯀꯥꯏꯔꯅꯤ ꯈꯟꯗꯨꯅ ꯁꯨꯅꯤꯜꯅ, "ꯍꯦꯟꯕ, ꯅꯪ ꯑꯝꯇ ꯀꯥꯔꯟ ꯇꯥꯔꯛꯈꯤꯅꯨꯀꯣ꯫ ꯁꯅꯥ, ꯌꯨꯝꯗꯗꯤ ꯄꯥꯎ ꯍꯥꯏꯈ꯭ꯔꯕ꯭ꯔꯥ?" "ꯍꯥꯏꯗ꯭ꯔꯤꯗ ꯀꯀꯥ꯫" "ꯐꯔꯦ ꯐꯔꯦ, ꯑꯗꯨꯗꯤ ꯑꯩ ꯆꯠꯂꯒ ꯍꯥꯏꯔꯨꯔꯒꯦ꯫ ꯏꯃꯨꯡꯗ ꯆꯪꯉꯨ ꯆꯣ꯫" ꯑꯁꯤ ꯍꯥꯏꯔꯝꯂꯒ ꯁꯨꯅꯤꯜꯗꯨ ꯆꯠꯈ꯭ꯔꯦ꯫ ꯄꯨꯟꯁꯤꯕꯒ ꯑꯍꯦꯟꯕꯒꯁꯨ ꯏꯃꯨꯡꯗ ꯆꯪꯂꯛꯂꯤ꯫ ꯃꯌꯥꯏ ꯀꯥꯒꯤ ꯁꯣꯐꯥꯗꯨꯗ ꯇꯞꯅ ꯐꯝꯊꯔꯗꯨꯅ, "ꯌꯨꯝꯒꯤ ꯏꯃꯥꯒ ꯕꯕꯥꯒꯅ ꯀꯔꯤ ꯍꯥꯏꯔꯛꯇꯣꯏꯅꯣ ꯈꯪꯗꯦ꯫" ꯑꯍꯦꯟꯕꯗꯣ ꯊꯋꯥꯒ ꯁꯥꯗꯅ, "ꯌꯥꯔꯦꯕ, ꯇꯥꯠ ꯄꯥꯠꯀ ꯇꯧꯔꯛꯑꯅꯨ, ꯇꯥꯅꯤꯡꯗꯕꯅ꯫ ꯅꯇꯨ ꯊꯤꯅꯤꯡꯕꯩ ꯆꯦꯟꯈꯩ ꯆꯦꯟꯊꯣꯛꯂꯒ ꯏꯃꯥ ꯕꯕꯥ ꯑꯗꯨ ꯑꯗꯥꯒ ꯇꯧꯗꯅ꯫ ꯅꯪꯀꯣ, ꯅꯃꯥꯏꯗꯨ ꯀꯥꯏꯅꯤ ꯍꯦꯟꯕ?" ꯑꯍꯦꯟꯕꯗꯣ ꯊꯤꯛ ꯊꯤꯛꯀ ꯅꯣꯛꯂꯗꯨꯅ, "ꯕꯥꯆꯧꯒꯤ ꯋꯥꯗꯤ ꯈꯪꯗꯦ꯫ ꯑꯗꯣ ꯃꯥꯆꯧꯗꯤ ꯀꯩꯁꯨꯝ ꯍꯥꯏꯔꯣꯏꯗ꯫ ꯑꯗꯨꯕꯨ ꯀꯃꯥꯏꯅ ꯇꯧꯔꯤꯅꯣꯕ ꯗꯥꯆꯧ?" ꯄꯨꯟꯁꯤꯕꯗꯣ ꯇꯞꯂꯞꯀ ꯍꯥꯏꯔꯛꯂꯤ꯫ "ꯆꯦꯟꯒꯦ ꯌꯥꯎꯅ ꯆꯦꯟꯕ ꯅꯠꯇꯦ ꯍꯦꯟꯕ꯫ ꯆꯦꯟꯒꯦ ꯌꯥꯎꯅ ꯆꯦꯟꯗ꯭ꯔꯗꯤ ꯆꯍꯤ ꯑꯃ ꯍꯦꯟꯅ ꯎꯅꯔꯨꯗꯕꯒꯤ ꯉꯁꯤ ꯎꯅꯕꯗꯨꯗ ꯂꯝ ꯈꯔ ꯍꯦꯜꯂꯨꯔꯕ ꯗꯥꯆꯧ?" "ꯑꯁ, ꯍꯦꯟꯕ, ꯑꯣꯟꯊꯣꯛꯅ ꯅꯨꯡꯉꯥꯏꯈꯤꯗ꯭ꯔꯦꯗ꯫ ꯑꯩꯁꯨ ꯆꯦꯟꯒꯦ ꯌꯥꯎꯅ ꯆꯦꯟꯕ ꯅꯠꯇꯦ ꯍꯥꯏꯔꯤꯗꯅ꯫ ꯑꯉꯥꯡꯁꯦ ꯂꯥꯏꯔꯤꯛ ꯐꯖꯅ ꯇꯝꯍꯜꯂꯒ ꯃꯄꯨꯡ ꯐꯥꯕ ꯃꯤ ꯑꯣꯏꯔꯀꯥꯟꯗ ꯑꯍꯜ ꯃꯁꯦꯜ ꯐꯖꯅ ꯍꯥꯏꯅꯔꯒ ꯂꯨꯍꯣꯡꯅꯤꯡꯕꯅꯦ꯫" "ꯑꯗꯨꯗꯤ ꯀꯔꯤꯒꯤꯅꯣ ꯅꯪ ꯍꯧꯔꯔꯣꯏꯗꯧꯅ ꯍꯧꯖꯤꯛ ꯆꯠꯂꯛꯏꯁꯤꯕꯣ?" "ꯑꯦꯛꯁꯤꯗꯦꯟ ꯑꯃ ꯊꯣꯛꯇꯧꯔꯤꯅꯤ꯫" ꯄꯟꯊꯕ ꯇꯧꯗꯦ ꯑꯍꯦꯟꯕꯗꯨ ꯐꯠ ꯈꯨꯝꯂꯛꯂꯤ꯫ "ꯀꯔꯤ ꯑꯦꯛꯁꯤꯗꯦꯟ? ꯑꯁꯣꯛꯄꯗꯤ ꯑꯝꯇ ꯎꯗꯦꯅ꯫" ꯄꯨꯟꯁꯤꯕꯅ ꯋꯥꯔꯤ ꯄꯨꯝꯕꯗꯣ ꯑꯍꯦꯟꯕꯗ ꯂꯤꯔꯝꯂꯤ꯫ ꯋꯥꯔꯤꯗꯨ ꯇꯥꯔꯒ ꯑꯍꯦꯟꯕꯗꯨ ꯈꯪꯁꯥꯎ ꯁꯥꯎꯒꯠꯂꯛꯂꯤ꯫ "ꯑꯁ, ꯀꯩꯒꯤꯅꯣ ꯗꯥꯆꯧꯅ ꯇꯨꯃꯤꯟꯅ ꯍꯜꯂꯛꯏꯗꯨꯕꯣ? ꯗꯥꯆꯧ ꯀꯅꯥꯅꯣ, ꯀꯔꯝꯕ ꯃꯤꯅꯣ ꯈꯪꯍꯟꯒꯗꯕꯅꯤ꯫ ꯁꯛꯁꯤꯡꯗꯣ ꯖꯦꯜꯗ ꯂꯣꯏꯅ ꯊꯝꯗꯧꯅꯤ꯫" "ꯑꯗꯨ ꯍꯦꯛꯇ ꯌꯥꯕ ꯅꯠꯇꯦꯅꯦ ꯍꯦꯟꯕ꯫ ꯃꯣꯏꯕꯨ ꯑꯩꯅ ꯖꯦꯜꯗ ꯅꯝꯁꯤꯟꯅꯕ ꯍꯣꯠꯅꯔꯤꯉꯩ ꯈꯨꯜꯗꯨꯒꯤ ꯃꯤꯌꯥꯝꯗꯨꯅ ꯀꯔꯤꯒꯤꯅꯣ ꯊꯤꯒꯠꯅꯔꯛꯄꯗ ꯂꯥꯏꯖꯒꯤ ꯑꯃꯗꯤ ꯏꯃꯨꯡ ꯃꯅꯨꯡꯒꯤ ꯏꯖꯠ ꯃꯥꯡꯗꯣꯔꯤꯕꯅꯤ꯫ ꯂꯥꯏꯖꯒꯤꯇ ꯅꯠꯇꯦ, ꯑꯩꯒꯤꯁꯨꯅꯤ꯫ ꯄꯨꯝꯅꯃꯛꯁꯦ ꯈꯜꯂꯨꯔꯒ ꯑꯃꯒꯤꯁꯨ ꯑꯃꯒꯤꯁꯨ ꯀꯥꯏꯗꯅꯕ ꯑꯉꯥꯡꯁꯦ ꯑꯣꯏꯅ ꯄꯨꯔꯛꯄꯅꯤ꯫" "ꯑꯗꯨꯕꯨꯗꯤ ꯆꯨꯝꯕ꯫ ꯑꯗꯣ ꯗꯥꯆꯧ, ꯂꯥꯏꯖꯁꯦ 12ꯇꯤ ꯀꯝꯗꯧꯕ?" "ꯆꯦꯜꯂꯁꯨ ꯑꯦꯛꯖꯥꯝꯗꯤ ꯊꯥꯍꯟꯈꯤꯅꯤꯗ꯫ ꯑꯩꯈꯣꯏ ꯑꯅꯤ ꯆꯦꯜꯂꯁꯨ ꯂꯨꯍꯣꯡꯕꯗꯤ ꯃꯥꯅ ꯂꯥꯏꯔꯤꯛ ꯇꯝꯕ ꯂꯣꯏꯔꯒ ꯑꯗꯨꯝ ꯀꯣꯟꯅ ꯍꯣꯡꯒꯅꯤ꯫" "ꯅꯨꯄꯤ ꯃꯌꯨꯝꯅ ꯌꯥꯔꯛꯇ꯭ꯔꯗꯤ?" ꯅꯨꯄꯤ ꯃꯌꯨꯝꯅ ꯌꯥꯔꯛꯇ꯭ꯔꯗꯤ ꯍꯥꯏꯔꯛꯄꯗꯨꯗ ꯍꯟꯗꯛꯇꯤ ꯄꯨꯟꯁꯤꯕꯗꯨ ꯇꯨꯃꯤꯟꯅ ꯂꯩꯈ꯭ꯔꯦ꯫ ꯑꯁꯣꯝꯗ ꯂꯥꯏꯖꯁꯨ ꯔꯥꯁꯤꯒ ꯆꯥꯛꯈꯨꯝꯗ ꯆꯪꯂꯛꯂꯤ꯫ "ꯍꯩ, ꯑꯦꯟꯖꯦꯜ, ꯅꯇꯩ ꯅꯨꯄꯤ ꯆꯦꯜꯂꯛꯑꯦꯅꯦꯍꯦ!" ꯂꯥꯏꯖꯗꯤ ꯑꯦꯟꯖꯦꯜ ꯎꯕꯗꯨꯗ ꯈꯪꯀꯧꯒ ꯀꯧꯔꯛꯂꯤ꯫ "ꯏꯆꯦ!" ꯑꯦꯟꯖꯦꯜꯁꯨ ꯃꯃꯥꯏꯗꯨ ꯆꯂꯩ ꯊꯣꯔꯛꯂꯤ꯫ ꯂꯥꯏꯖ ꯂꯦꯞꯄꯒ ꯂꯩꯔꯝꯕꯗꯨꯗ, "ꯍꯩꯃꯥ, ꯂꯥꯏꯖ!" ꯑꯦꯟꯖꯦꯜꯗꯨ ꯄ꯭ꯔꯞ ꯄ꯭ꯔꯞꯀ ꯂꯥꯛꯇꯨꯅ ꯂꯥꯏꯖꯒꯤ ꯃꯃꯥꯡꯗꯨꯗ ꯂꯦꯞꯂꯒ, "ꯀꯅꯥꯒ ꯂꯥꯛꯏꯅꯣ ꯅꯪꯕꯣ?" "ꯗꯥꯝꯆꯥꯒ ꯂꯥꯛꯄꯅꯦ, ꯏꯆꯦ꯫" ꯂꯥꯏꯖꯁꯤ ꯑꯦꯟꯖꯦꯜꯒꯤ ꯃꯅꯥꯎꯄꯤꯅꯤ ꯍꯥꯏꯕꯁꯤ ꯔꯥꯁꯤꯗꯤ ꯈꯪꯗꯦ꯫ ꯑꯅꯤꯗꯨꯅ ꯍꯥꯟꯅ ꯈꯪꯅꯔꯛꯄ ꯃꯑꯣꯡ ꯇꯧꯕꯗꯨꯗ ꯔꯥꯁꯤꯗꯨ ꯏꯉꯛ ꯉꯛꯅ, "ꯍꯩꯃꯥ, ꯑꯦꯟꯖꯦꯜ, ꯅꯪꯒ ꯍꯥꯟꯅ ꯈꯪꯅꯕ꯭ꯔꯣ?" ꯑꯦꯟꯖꯦꯜꯗꯨ ꯔꯥꯁꯤꯗ ꯑꯣꯟꯁꯤꯜꯂꯗꯨꯅ, "ꯏꯃꯥ, ꯑꯩꯅ ꯑꯩꯈꯣꯏ ꯀꯀꯥꯒꯤ ꯃꯆꯥꯅꯨꯄꯤ, ꯏꯅꯥꯎꯅꯨꯄꯤ ꯑꯃ ꯂꯩ ꯍꯥꯏꯕꯗꯨꯅꯤ, ꯃꯥꯅꯤ꯫" ꯔꯥꯁꯤꯗꯨ ꯉꯛꯅ, "ꯑꯦ, ꯀꯩꯅꯣꯅꯦ ꯍꯥꯏꯁꯤꯕꯣ? ꯅꯣꯏꯒ ꯍꯦꯛ ꯊꯪꯅꯕ? ꯑꯗꯨꯗꯤ ꯔꯟꯕꯤꯔꯒꯤ ꯃꯆꯥꯅꯨꯄꯤ ꯇꯥꯔꯦꯅꯦ?" ꯂꯥꯏꯖꯗꯨ ꯁꯠꯀ ꯈꯨꯝꯂꯛꯂꯤ, "ꯃꯥꯅꯦ, ꯏꯟꯗꯣꯝꯆꯥ꯫" ꯔꯥꯁꯤꯗꯣ ꯅꯣꯛꯐꯦꯠꯀ ꯇꯧꯔꯗꯨꯅ, "ꯐꯔꯦꯅꯦ, ꯅꯅꯥꯎꯅꯨꯄꯤꯁꯦ ꯅꯇꯩꯅ ꯑꯃꯨꯛ ꯆꯦꯜꯂꯛꯑꯕ?" "ꯀꯩꯅꯣ, ꯂꯥꯏꯖ, ꯅꯣꯏꯒꯤꯁꯤꯕꯨ ꯆꯦꯜꯂꯛꯏꯔꯣ?" ꯂꯥꯏꯖꯁꯨ ꯌꯥꯝ ꯏꯀꯥꯏꯅ, "ꯃꯥꯅꯤ, ꯆꯦ꯫" "ꯑꯦꯟꯖꯦꯜ, ꯂꯥꯏꯖꯒꯤ ꯈꯣꯡꯒ꯭ꯔꯥꯎꯁꯦ ꯑꯝꯇ ꯍꯣꯡꯗꯣꯛꯍꯜꯂꯨ꯫ ꯅꯪ ꯕꯥꯆꯧ ꯍꯣꯏ ꯂꯥꯛꯑꯗꯤꯅꯦ ꯅꯨꯡꯉꯥꯏꯇꯦ꯫ ꯏꯃꯥ ꯆꯥꯛꯁꯦ ꯂꯣꯏꯁꯤꯟꯕꯤꯔꯝꯂꯒꯦ꯫" "ꯍꯣꯏ, ꯏꯃꯥ꯫" ꯋꯥꯍꯩꯁꯦ ꯍꯥꯏꯔꯒ ꯑꯦꯟꯖꯦꯜꯗꯣ ꯂꯥꯏꯖꯗ ꯑꯃꯨꯛ ꯑꯣꯟꯁꯤꯜꯂꯗꯨꯅ, "ꯂꯥꯏꯖ, ꯑꯩꯈꯣꯏ ꯀꯥꯗ ꯆꯠꯁꯤꯜꯂꯣ, ꯐꯅꯦꯛ ꯍꯣꯡꯗꯣꯛꯎꯔꯁꯤ꯫" "ꯍꯣꯏ, ꯆꯦ꯫" ꯑꯦꯟꯖꯦꯜꯅ ꯃꯥꯡ ꯊꯥꯔꯒ ꯑꯅꯤꯗꯨ ꯆꯥꯛꯈꯨꯝꯂꯣꯝꯗꯒꯤ ꯄ꯭ꯔꯞ ꯄ꯭ꯔꯞ ꯊꯣꯔꯛꯂꯤ꯫ ꯌꯨꯝꯌꯥꯏꯗ ꯄꯨꯟꯁꯤꯕꯒ ꯑꯍꯦꯟꯕꯒ ꯐꯝꯂꯒ ꯂꯩꯔꯝꯕꯗꯨꯗ ꯑꯦꯟꯖꯦꯜꯗꯣ ꯏꯜꯂꯤꯕ ꯐꯤꯗꯨꯅ ꯃꯀꯣꯛꯇ ꯍꯥꯏꯐꯦꯠ ꯀꯨꯞꯂꯤ꯫ ꯑꯍꯦꯟꯕꯁꯨ ꯂꯥꯏꯖꯗ ꯌꯦꯡꯂꯗꯨꯅ, "ꯁꯈꯤꯇꯣꯝꯕꯤ, ꯉꯁꯤꯗꯒꯤꯗꯤ ꯏꯇꯩꯃ ꯀꯧꯔꯅꯤꯅꯦ꯫" ꯄꯨꯟꯁꯤꯕꯗꯣ ꯑꯍꯦꯟꯕꯒꯤ ꯃꯅꯥꯗꯨ ꯂꯩꯔꯛꯂꯤ꯫ ꯂꯥꯏꯖꯁꯨ ꯆꯠꯂꯝꯕꯗꯣ ꯆꯞ ꯂꯦꯞꯂꯗꯨꯅ, "ꯀꯩꯒꯤꯅꯣ ꯗꯥ ꯑꯍꯦꯟꯕ? ꯉꯁꯤ ꯑꯩ ꯀꯩꯗꯧꯗꯣꯏꯅꯣ?" ꯑꯍꯦꯟꯕꯗꯣ ꯊꯤꯛ ꯊꯤꯛꯀ ꯅꯣꯛꯂꯤ꯫ ꯄꯨꯟꯁꯤꯕꯁꯨ ꯁꯠ ꯍꯥꯏꯔꯛꯂꯤ, "ꯀꯩꯁꯨꯝ ꯇꯧꯔꯣꯏ꯫" ꯂꯥꯏꯖꯗꯣ ꯅꯣꯛꯃꯤ ꯅꯣꯛꯃꯤꯒ, "ꯗꯥꯝꯆꯥ, ꯑꯩ ꯐꯅꯦꯛ ꯍꯣꯡꯗꯣꯛꯂꯨꯈꯤꯒꯦꯀꯣ꯫" "ꯍꯣꯏ, ꯍꯣꯏ꯫" ꯑꯦꯟꯖꯦꯜꯗꯣ ꯂꯥꯏꯖꯗ ꯌꯦꯡꯂꯗꯨꯅ, "ꯂꯥꯏꯖ, ꯂꯥꯎ, ꯁꯤꯗ ꯀꯨꯏꯅ ꯂꯩꯔꯗꯤ ꯅꯪ ꯅꯀꯣꯛ ꯉꯥꯎꯔꯅꯤ, ꯀꯥꯗ ꯆꯪꯉꯁꯤ ꯂꯥꯎ꯫" ꯑꯦꯟꯖꯦꯜꯗꯣ ꯒꯝ ꯒꯝꯒ ꯆꯠꯈꯤ꯫ ꯑꯍꯦꯟꯕꯁꯨ ꯅꯣꯛꯄꯗꯣ ꯆꯞ ꯂꯦꯞꯂꯗꯨꯅ ꯌꯥꯝ ꯄꯥꯈꯠꯅꯒ ꯂꯥꯎꯔꯛꯂꯤ, "ꯍꯥꯏ, ꯑꯔꯤꯕꯤ, ꯅꯪꯕꯨ ꯇꯞꯅ ꯆꯠꯂꯨꯅꯦ꯫" ꯂꯥꯏꯖꯁꯨ ꯃꯃꯥꯏꯗꯨ ꯐꯠ ꯂꯩꯊꯣꯔꯛꯂꯒ, "ꯗꯥꯝꯆꯥ, ꯑꯩꯗꯤ ꯐꯅꯦꯛ ꯍꯣꯡꯗꯣꯛꯇꯣꯔꯦ꯫ ꯗꯥꯝꯆꯥꯗꯤ ꯈꯨꯗꯩ ꯍꯣꯡꯂꯣꯏꯗ꯭ꯔꯣ?" ꯂꯥꯏꯖꯒꯤ ꯋꯥꯗꯨ ꯇꯥꯕꯗ ꯑꯍꯦꯟꯕꯗꯣ ꯐꯥꯛ ꯐꯥꯛꯀ ꯅꯣꯛꯊꯣꯔꯛꯂꯤ꯫ "ꯑꯩ ꯁꯤꯔꯦꯗ꯫ ꯗꯥꯆꯥꯎ, ꯅꯪ ꯀꯩꯗꯧꯔꯒꯦ? ꯈꯨꯗꯩ ꯍꯣꯡꯉꯨꯔꯣꯗꯅ꯫" ꯄꯨꯟꯁꯤꯕꯁꯨ ꯅꯣꯛꯐꯦꯠꯀ ꯇꯧꯔꯗꯨꯅ, "ꯆꯠꯂꯣ ꯆꯣ ꯑꯉꯥꯡ, ꯍꯦꯟꯕꯒ ꯉꯥꯡꯅꯔꯒ ꯂꯩꯔꯅꯨ꯫" ꯂꯥꯏꯖꯁꯨ ꯃꯈꯥ ꯇꯥꯔꯝꯗꯅ ꯇꯐꯤꯡ ꯇꯐꯤꯡ ꯆꯦꯟꯈꯠꯈ꯭ꯔꯦ꯫ ꯑꯦꯟꯖꯦꯜꯗꯣ ꯎꯄꯨꯗꯒꯤ ꯐꯅꯦꯛ ꯈꯔ ꯂꯧꯊꯣꯔꯛꯂꯒ, "ꯂꯥꯏꯖ, ꯁꯦ, ꯁꯤꯗꯒꯤ ꯅꯪꯅ ꯑꯄꯥꯝꯕ ꯑꯃ ꯈꯜꯂꯒ ꯁꯦꯠꯂꯨꯁꯦ꯫" ꯂꯥꯏꯖꯁꯨ ꯐꯅꯦꯛꯁꯤꯡꯗꯨꯗ ꯃꯨꯟꯅ ꯌꯦꯡꯂꯗꯨꯅ, "ꯆꯦ, ꯒ꯭ꯔꯤꯟꯁꯤ ꯁꯦꯠꯀꯦ꯫" "ꯁꯦꯠꯂꯨꯅꯦ, ꯅꯪꯅ ꯑꯄꯥꯝꯕ ꯑꯃ ꯍꯦꯛꯇ ꯁꯦꯠꯂꯨ꯫" ꯂꯥꯏꯖꯁꯨ ꯅꯣꯛꯐꯦꯠ ꯇꯧꯔꯒ ꯑꯦꯟꯖꯦꯜꯗꯒꯤ ꯐꯅꯦꯛꯇꯨ ꯂꯧꯔꯤ꯫ ꯌꯥꯝ ꯊꯨꯅ ꯈꯪꯒ꯭ꯔꯥꯎꯗꯣ ꯁꯠꯀ ꯍꯣꯡꯗꯣꯛꯂꯗꯨꯅ, "ꯆꯦ, ꯅꯪ ꯀꯩꯅꯣ ꯀꯩꯅꯣ ꯇꯧꯔꯕꯣ?" ꯑꯦꯟꯖꯦꯜꯗꯣ ꯅꯣꯛꯐꯦꯠꯀ ꯇꯧꯔꯗꯨꯅ, "ꯎꯝ꯫ ꯁꯦꯁ, ꯌꯥꯗꯦꯀꯣ꯫ ꯐꯥꯒꯤ ꯐꯥꯒꯤꯗꯒꯤ ꯃꯃꯥꯒ ꯑꯣꯏꯈꯤꯗꯧꯔꯦꯀꯣ꯫ ꯁꯥꯔꯒ ꯅꯪꯒ ꯂꯥꯞꯅꯕꯗ ꯎꯕꯗꯅꯦ, ꯅꯪ ꯗꯥ ꯍꯦꯟꯕꯅ ꯅꯝꯗꯅ ꯐꯥꯔꯒ ꯆꯦꯜꯂꯤꯅꯤ꯫" "ꯐꯔꯦ ꯀꯩꯅꯣ꯫ ꯆꯦ, ꯑꯩꯁꯨ ꯂꯨꯍꯣꯡꯕꯗꯣ ꯌꯥꯝ ꯂꯥꯛꯅꯤꯡꯕꯅꯦ꯫ ꯑꯗꯨꯕꯨ ꯑꯩꯈꯣꯏ ꯌꯨꯝꯗꯨꯗ ꯂꯥꯛꯀꯅꯤ ꯈꯟꯕꯗ ꯑꯩ ꯂꯥꯛꯈꯤꯗꯕꯅꯦ꯫ ꯑꯩꯒꯤ ꯂꯨꯍꯣꯡꯕꯗ ꯅꯪ ꯌꯥꯎꯗꯕꯗꯣ ꯀꯌꯥꯝ ꯅꯨꯡꯉꯥꯏꯇꯦ ꯈꯪꯉꯕ?" "ꯏꯁ, ꯏꯕꯦꯝꯃ, ꯑꯗꯨꯒꯤ ꯃꯇꯥꯡꯗꯣ ꯂꯥꯟ ꯑꯃꯅꯤꯀꯣ꯫ ꯅꯪꯗꯤ ꯊꯧꯕꯥꯜꯗ ꯂꯩꯈꯤꯕꯒꯤ ꯑꯝꯇꯕꯨ ꯈꯪꯂꯝꯂꯔꯣꯏ꯫ ꯅꯣꯏꯒꯤ ꯑꯦꯛꯖꯥꯝ ꯍꯥꯏꯗꯣꯛꯄ ꯅꯨꯃꯤꯠꯇꯣ ꯅꯪ ꯗꯥ ꯍꯦꯟꯕꯒ ꯏꯇꯩ ꯄꯨꯟꯁꯤꯕꯒꯗ ꯂꯩꯁꯦꯝꯕ ꯍꯣꯏꯗ ꯆꯠꯂꯒꯅꯦ, ꯏꯅꯝꯃ ꯂꯤꯡꯖꯦꯜꯁꯦ ꯅꯝꯗꯅ ꯆꯦꯜꯍꯜꯂꯤꯅꯤ꯫ ꯑꯗꯨꯒ ꯏꯅꯝꯃ ꯂꯨꯍꯣꯡꯅꯕ ꯍꯥꯏꯅꯔꯤꯉꯩꯅꯦ, ꯏꯇꯩꯅ ꯃꯤꯂꯩꯒ ꯎꯅꯔꯒ ꯂꯨꯍꯣꯡꯕ ꯍꯥꯏꯗꯣꯛꯂꯝꯂꯒ ꯏꯇꯩꯁꯦ ꯁꯨꯝ ꯃꯥꯡꯈ꯭ꯔꯦ꯫" ꯋꯥꯔꯤꯗꯨ ꯇꯥꯔꯒ ꯂꯥꯏꯖꯗꯣ ꯅꯣꯛꯐꯦꯠ ꯇꯧꯔꯗꯨꯅ, "ꯃꯣꯏ ꯑꯣꯖꯥꯁꯤꯗꯤ ꯌꯥꯝ ꯇꯧꯔꯝꯂꯤꯖꯥꯠꯅꯤꯅꯦ꯫ ꯌꯥꯝ ꯊꯥꯖꯗꯕ ꯊꯕꯛ ꯉꯥꯛꯇꯅꯤ ꯏꯇꯩꯅ ꯇꯧꯔꯤꯁꯤ꯫ ꯑꯦꯟꯖꯦꯜ, ꯂꯥꯏꯖꯥ, ꯑꯁꯣꯝꯗ ꯂꯥꯛꯑꯣ ꯍꯥꯏꯔꯛꯏꯅꯦꯍꯦ꯫ ꯆꯥꯛ ꯈꯔ ꯆꯥꯃꯤꯟꯅꯔꯒ ꯆꯠꯅꯕ ꯇꯧꯁꯤꯀꯣ, ꯅꯈꯣꯏ ꯑꯅꯤ ꯂꯥꯛꯑꯣ꯫" ꯔꯥꯁꯤꯅ ꯍꯥꯏꯔꯛꯄꯅꯤ꯫ ꯑꯦꯟꯖꯦꯜꯁꯨ, "ꯍꯣꯏ ꯏꯃꯥ, ꯂꯥꯛꯑꯒꯦ꯫" ꯑꯁꯨꯝꯅ ꯂꯥꯏꯖꯒ ꯑꯦꯟꯖꯦꯜꯒꯗꯣ ꯃꯈꯥꯗ ꯀꯨꯝꯂꯛꯂꯤ꯫ ꯃꯌꯥꯝ ꯄꯨꯟꯅ ꯆꯥꯛ ꯆꯥꯃꯤꯟꯅꯔꯒ ꯄꯨꯟꯁꯤꯕꯒ ꯂꯥꯏꯖꯒꯗꯣ ꯌꯨꯝꯗ ꯑꯣꯏꯅ ꯂꯥꯛꯂꯤ꯫ ꯌꯨꯝ ꯌꯧꯔꯦ꯫ ꯄꯨꯟꯁꯤꯕꯗꯣ ꯒꯥꯔꯤꯗꯒꯤ ꯀꯨꯝꯊꯔꯛꯂꯤ꯫ "ꯀꯩꯅꯣ, ꯁꯨꯝ ꯇꯣꯡꯂꯒ ꯂꯩꯔꯤꯗꯨꯕꯣ? ꯀꯨꯝꯊꯔꯛꯑꯣ꯫" ꯂꯥꯏꯖꯗꯣ ꯃꯁꯥꯗꯣ ꯏꯄꯠ ꯄꯠꯊꯅ, "ꯇꯨꯝꯅꯤꯡꯉꯦ ꯗꯥꯝꯆꯥ꯫ ꯉꯁꯥꯏꯗꯒꯤ ꯀꯣꯏꯆꯦꯟ ꯆꯦꯟꯕꯗ ꯋꯥꯔꯦ꯫" "ꯌꯥꯝ ꯇꯨꯝꯅꯤꯡꯉꯕꯣ?" ꯂꯥꯏꯖꯗꯨ ꯍꯀꯥꯝꯒꯗꯨ ꯂꯥꯎꯅ ꯆꯜꯂꯗꯨꯅ ꯃꯀꯣꯛꯇꯨ ꯅꯣꯝꯂꯒ, "ꯇꯨꯝꯅꯤꯡꯉꯦ꯫" "ꯇꯨꯝꯃꯨꯔꯗꯕꯅꯤ ꯁꯤ, ꯀꯨꯝꯂꯣ꯫" ꯂꯥꯏꯖꯁꯨ ꯒꯥꯔꯤꯗꯨꯗꯒꯤ ꯇꯞꯅꯒ ꯀꯨꯝꯂꯛꯂꯤ꯫ ꯄꯨꯟꯁꯤꯕꯁꯨ ꯂꯥꯏꯖꯗ ꯃꯨꯟꯅ ꯌꯦꯡꯂꯗꯨꯅ, "ꯐꯅꯦꯛ ꯁꯦꯠꯂꯗꯤ ꯈꯔ ꯆꯥꯎꯒꯨꯝ ꯇꯧꯏꯅꯦ꯫" ꯎꯏꯔꯨꯝ ꯎꯏꯔꯨꯝ ꯇꯧꯔꯝꯂꯕ ꯂꯥꯏꯖꯒꯤ ꯃꯃꯤꯠꯇꯨ ꯄꯨꯟꯁꯤꯕꯒꯤ ꯋꯥꯍꯩꯗꯨꯗ ꯈꯪꯂꯥꯎ ꯂꯥꯎꯊꯣꯔꯛꯂꯗꯨꯅ, "ꯏꯁ, ꯍꯥꯏꯕꯤꯔꯦꯗ, ꯃꯤ ꯃꯁꯥꯒꯤ ꯆꯥꯎꯖꯕꯁꯤꯕꯣ ꯐꯅꯦꯛꯇꯒ ꯕꯗꯅꯥꯝꯒ ꯇꯧꯕꯤꯗꯅ꯫" "ꯍꯣꯏꯁꯦ, ꯍꯣꯏꯁꯦ, ꯆꯪꯉꯁꯤ ꯂꯥꯛꯑꯣꯁꯦ꯫" ꯂꯥꯏꯖꯁꯨ ꯄꯨꯟꯁꯤꯕ ꯍꯣꯏꯒꯤ ꯌꯨꯝꯗꯨꯗ ꯃꯨꯟꯅ ꯌꯦꯡꯂꯗꯨꯅ, "ꯗꯥꯝꯆꯥ, ꯉꯥꯏꯈꯣꯅꯦ꯫" ꯄꯨꯟꯁꯤꯕꯗꯣ ꯃꯃꯥꯏꯗꯨ ꯐꯠꯀ ꯂꯩꯊꯣꯔꯛꯂꯗꯨꯅ, "ꯀꯩꯅꯣ? ꯑꯩꯈꯣꯏꯒꯤꯁꯦ ꯊꯩꯔꯛꯏꯔꯣ?" ꯄꯨꯟꯁꯤꯕꯗꯣ ꯅꯣꯛꯐꯦꯠꯀ ꯇꯧꯔꯗꯨꯅ, "ꯎꯝ, ꯊꯩꯔꯛꯏꯅꯦ꯫" ꯂꯥꯏꯖꯗꯣ ꯃꯆꯤꯟꯒ ꯁꯨꯒꯠꯂꯗꯨꯅ, "ꯑꯁ, ꯃꯤꯒꯤ ꯌꯨꯝꯗ ꯑꯃꯨꯛ ꯊꯩꯗ꯭ꯔꯁꯨ ꯗꯥꯝꯆꯥ ꯌꯨꯝꯗ ꯗꯥꯏꯔꯦꯛ ꯆꯠꯁꯤ ꯂꯥꯛꯑꯣ, ꯀꯩꯗꯧꯔꯒꯦ?" ꯄꯨꯟꯁꯤꯕꯗꯣ ꯂꯥꯏꯖꯒꯤ ꯃꯈꯨꯠꯇꯨꯗ ꯇꯥꯞ ꯄꯥꯏꯔꯗꯨꯅ, "ꯍꯌꯦꯡ ꯆꯠꯁꯤ, ꯉꯁꯤꯗꯤ ꯁꯤꯗ ꯇꯨꯝꯃꯁꯤ꯫" ꯋꯥꯍꯩꯁꯦ ꯍꯥꯏꯔꯒ ꯄꯨꯟꯁꯤꯕꯗꯣ ꯂꯥꯏꯖꯒꯤ ꯃꯈꯨꯠꯇꯨꯗ ꯆꯤꯡꯂꯤ꯫ ꯑꯅꯤꯗꯨꯅ ꯏꯃꯨꯡꯗ ꯆꯪꯂꯛꯄꯗ ꯃꯌꯥꯏ ꯀꯥꯗꯨꯗ ꯅꯟꯗꯣ, ꯂꯦꯝꯕꯤ ꯑꯃꯗꯤ ꯁꯨꯅꯤꯜ ꯏꯀꯣꯏ ꯀꯣꯏꯅ ꯐꯝꯂꯒ ꯂꯩꯔꯝꯃꯤ꯫ ꯃꯌꯥꯝꯗꯨ ꯎꯕꯗ ꯄꯨꯟꯁꯤꯕꯁꯨ ꯂꯥꯏꯖꯒꯤ ꯈꯨꯗꯥꯡꯗꯨ ꯈꯪꯊꯥ ꯊꯥꯗꯣꯛꯂꯤ꯫ ꯂꯥꯏꯖꯁꯨ ꯏꯀꯥꯏꯔꯤꯕ ꯍꯥꯏꯗꯨ ꯑꯣꯏꯔ ꯃꯥꯜꯂꯤ꯫ ꯄꯨꯟꯁꯤꯕꯒꯤ ꯇꯨꯡꯗꯨꯗ ꯆꯪꯁꯤꯟꯈ꯭ꯔꯦ꯫ ꯄꯨꯟꯁꯤꯕꯒꯤ ꯇꯨꯡꯗ ꯂꯦꯞꯄꯤꯕ ꯂꯥꯏꯖꯗꯨ ꯎꯕꯗ ꯍꯥꯏꯅꯔꯨꯕ ꯇꯧꯗ ꯂꯦꯝꯕꯤꯒ ꯅꯟꯗꯣꯒꯗꯨ ꯈꯪꯌꯦꯡ ꯌꯦꯡꯂꯤ꯫ ꯁꯨꯅꯤꯜꯅ ꯑꯣꯏꯅ, "ꯂꯥꯛꯑꯣ, ꯂꯥꯛꯑꯣ, ꯆꯪꯂꯛꯑꯣ ꯂꯥꯛꯑꯣ꯫" ꯑꯅꯤꯗꯨꯁꯨ ꯆꯪꯁꯤꯜꯂꯛꯂꯤ꯫ ꯄꯨꯟꯁꯤꯕꯗꯨ ꯂꯥꯏꯖꯗ ꯈꯨꯔꯨꯝꯃꯨ ꯍꯥꯏꯕꯒꯨꯝ ꯏꯪꯒꯤꯠ ꯇꯧꯔꯛꯂꯤ꯫ ꯂꯥꯏꯖꯁꯨ ꯄꯨꯟꯁꯤꯕꯗ ꯑꯣꯟꯁꯤꯜꯂꯛꯂꯒ ꯈꯣꯟꯖꯦꯜꯗꯨ ꯇꯞꯂꯞ, "ꯗꯥꯝꯆꯥ, ꯑꯁꯤꯗ ꯐꯝꯂꯤꯁꯦ ꯗꯥꯝꯆꯥ ꯍꯣꯏꯒꯤ ꯏꯃꯥꯒ ꯕꯕꯥꯒꯔꯣ?" "ꯎꯝ, ꯃꯥꯅꯤ꯫" "ꯑꯗꯣ ꯀꯣꯛꯇ ꯐꯤ ꯑꯝꯇ ꯍꯥꯞꯇꯕꯗꯣ ꯅꯨꯡꯉꯥꯏꯇꯦ꯫ ꯔꯨꯃꯥꯜꯗꯣ ꯄꯤꯔꯛꯑꯣ, ꯗꯥꯝꯆꯥ꯫" ꯄꯨꯟꯁꯤꯕꯗꯨ ꯄꯣꯀꯦꯠꯇꯒꯤ ꯔꯨꯃꯥꯜꯗꯨ ꯂꯧꯊꯣꯔꯛꯂꯒ ꯂꯥꯏꯖꯗ ꯄꯤ꯫ ꯂꯥꯏꯖꯁꯨ ꯔꯨꯃꯥꯜꯗꯨ ꯃꯀꯣꯛꯇ ꯍꯥꯞꯂꯗꯨꯅ ꯇꯞꯄꯤꯡ ꯇꯞꯄꯤꯡ ꯆꯦꯟꯁꯤꯜꯂꯛꯂꯒ ꯅꯟꯗꯣꯒꯤ ꯃꯃꯥꯡꯗꯨꯗ ꯆꯞ ꯂꯦꯞꯂꯒ ꯀꯔꯤ ꯇꯧꯁꯤꯒꯦ ꯉꯥꯏꯍꯥꯛ ꯈꯜꯂꯤ꯫ ꯉꯥꯏꯍꯥꯛ ꯂꯦꯞꯂꯕ ꯃꯇꯨꯡ ꯉꯁꯥꯏ ꯑꯍꯦꯟꯕꯅ ꯕꯥꯆꯧ ꯀꯧꯈꯤꯕꯗꯨ ꯈꯪꯅꯤꯡ ꯅꯤꯡꯁꯤꯡꯂꯛꯇꯨꯅ, "ꯕꯥꯆꯧ!" ꯋꯥꯍꯩꯁꯦ ꯍꯥꯏꯔꯒ ꯅꯟꯗꯣꯒꯤ ꯃꯈꯣꯡ ꯁꯣꯛꯅ ꯈꯨꯔꯨꯝꯂꯛꯂꯤ꯫ ꯅꯟꯗꯣꯗꯨ ꯅꯣꯛꯐꯦꯠ ꯇꯧꯔꯗꯨꯅ ꯂꯥꯏꯖꯒꯤ ꯃꯀꯣꯛꯇꯨꯗ ꯇꯞꯅ ꯑꯃꯨꯛꯇꯪ ꯅꯟꯊꯕꯤꯔꯗꯨꯅ, "ꯌꯥꯔꯦ, ꯌꯥꯔꯦ, ꯍꯧꯒꯠꯂꯨ꯫" ꯃꯄꯥꯒꯤ ꯃꯤꯅꯣꯛꯇꯨ ꯎꯔꯒ ꯄꯨꯟꯁꯤꯕꯗꯨ ꯁꯣꯔ ꯑꯃ ꯁꯥꯡꯅ ꯍꯣꯟꯊꯩ꯫ ꯂꯥꯏꯖꯁꯨ ꯇꯞꯅ ꯍꯧꯒꯠꯂꯛꯂꯒ ꯅꯦꯝꯕꯤꯒꯤ ꯃꯅꯥꯛꯇꯨꯗ ꯆꯪꯁꯤꯜꯂꯛꯂꯒ ꯃꯥꯆꯧ ꯍꯥꯏꯅ ꯀꯧꯔꯗꯨꯅ ꯑꯃꯨꯛꯁꯨ ꯈꯨꯔꯨꯝꯂꯛꯂꯤ꯫ ꯂꯦꯝꯕꯤꯗꯤ ꯃꯆꯥꯅ ꯄꯥꯝꯅ ꯄꯨꯔꯛꯄ ꯃꯃꯧ ꯑꯣꯏꯕꯅꯔ ꯈꯪꯗꯦ, ꯂꯥꯏꯖꯒꯤ ꯃꯇꯧꯗꯨꯅ ꯄꯪꯅꯨꯡꯗ ꯅꯨꯡꯁꯤꯈ꯭ꯔꯦ꯫ ꯂꯥꯏꯖꯒꯤ ꯃꯀꯣꯛꯇꯨꯗ ꯅꯥꯟꯊꯕꯤꯔꯒ ꯂꯥꯏꯖꯒꯤ ꯂꯦꯡꯖꯨꯝ ꯑꯅꯤꯗꯨ ꯄꯥꯏꯔꯗꯨꯅ ꯇꯞꯅ ꯍꯧꯒꯠꯄꯤꯔꯗꯨꯅ, "ꯅꯪ ꯀꯀꯥꯗꯁꯨꯅꯦ ꯈꯨꯔꯨꯝꯃꯨꯔꯣ ꯆꯠꯂꯨ꯫" ꯂꯥꯏꯖ ꯄꯟꯊꯗꯦ꯫ ꯌꯥꯝ ꯊꯨꯅ ꯃꯃꯥꯏ ꯂꯩꯊꯣꯔꯛꯇꯨꯅ ꯁꯨꯅꯤꯜꯗ ꯑꯃꯨꯛ ꯈꯨꯔꯨꯝꯂꯤ꯫ ꯁꯨꯅꯤꯜꯁꯨ ꯂꯥꯏꯖꯒꯤ ꯃꯀꯣꯛꯇ ꯅꯥꯟꯊꯕꯤꯔꯗꯨꯅ, "ꯌꯥꯔꯦ, ꯌꯥꯔꯦ꯫" ꯂꯦꯝꯕꯤꯗꯣ ꯂꯥꯏꯖꯒꯤ ꯃꯅꯥꯛꯇ ꯆꯪꯁꯤꯜꯂꯛꯂꯗꯨꯅ, "ꯏꯕꯦꯝꯃ, ꯏꯆꯥꯒꯤ ꯃꯤꯡꯗꯤ ꯀꯔꯤ ꯀꯧꯕ?" "ꯌꯨꯝꯗꯗꯤ ꯕꯦꯝꯃ ꯀꯧꯏ, ꯁ꯭ꯀꯨꯜꯗꯅ ꯂꯥꯏꯖ꯫ ꯑꯗꯨꯒ ꯊꯝꯆꯥꯒꯤꯅ ꯑꯉꯥꯡ ꯃꯆꯥꯁꯨ ꯀꯧꯏ꯫ ꯑꯗꯨꯒ꯫" "ꯏꯃꯥ, ꯌꯥꯝ ꯍꯪꯖꯤꯜꯂꯨꯔꯅꯨ꯫" ꯂꯥꯏꯖꯅ ꯐꯩꯔꯦꯡ ꯇꯨꯔꯦꯡ ꯃꯈꯥ ꯇꯥꯔꯛꯀꯗ꯭ꯔꯥ ꯄꯥꯈꯠꯄꯒꯤ ꯄꯨꯟꯁꯤꯕꯗꯨ ꯃꯔꯛ ꯐꯠ ꯊꯠꯆꯤꯜꯂꯛꯂꯕꯅꯤ꯫ ꯂꯦꯝꯕꯤꯁꯨ ꯃꯈꯥ ꯇꯥꯔꯨꯗ꯭ꯔꯤ꯫ "ꯂꯥꯛꯑꯣ, ꯂꯥꯛꯑꯣ, ꯏꯃꯥꯒꯅꯦ ꯂꯥꯏꯅꯤꯡꯊꯧ ꯈꯨꯔꯨꯝꯃꯨꯔꯁꯤ꯫" ꯂꯥꯏꯖꯗꯣ ꯃꯃꯥꯏ ꯂꯨꯛꯊꯔꯒ ꯂꯦꯝꯕꯤꯒꯤ ꯇꯨꯡꯗ ꯏꯟꯅꯈ꯭ꯔꯦ꯫ ꯄꯨꯟꯁꯤꯕꯁꯨ ꯃꯃꯥꯏꯗꯨ ꯌꯥꯝ ꯊꯨꯅ ꯂꯩꯊꯣꯔꯛꯂꯒ ꯃꯥꯒꯤ ꯀꯥꯗ ꯆꯪꯈꯤꯒꯦ ꯇꯧꯔꯤ꯫ ꯅꯟꯗꯣꯗꯣ ꯄꯨꯟꯁꯤꯕꯗ ꯌꯦꯡꯂꯗꯨꯅ, "ꯁꯅꯥ, ꯅꯪ ꯑꯝꯇ ꯉꯥꯏꯈꯣ꯫" ꯄꯨꯟꯁꯤꯕꯗꯨ ꯆꯞ ꯂꯦꯞꯄꯤ꯫ ꯅꯟꯗꯣꯁꯨ ꯃꯈꯥ ꯇꯥꯔꯛꯂꯤ꯫ "ꯅꯨꯄꯤ ꯃꯆꯥꯁꯤ ꯅꯪꯒ ꯈꯪꯅꯩ ꯍꯥꯏꯕꯗꯨꯔꯥ?" "ꯎꯝ꯫" "ꯅꯪ ꯊꯃꯣꯏꯅꯗꯤ ꯄꯥꯝꯅ ꯄꯨꯔꯛꯂꯦꯀꯣ?" "ꯍꯣꯏ ꯕꯕꯥ꯫" "ꯏꯆꯥꯅ ꯄꯥꯝꯅ ꯄꯨꯔꯛꯄ ꯏꯃꯧꯅꯤ꯫ ꯑꯉꯥꯡ ꯑꯣꯏꯔꯁꯨ ꯏꯄꯥꯅ ꯌꯥꯔꯦ꯫ ꯆꯠꯂꯨ, ꯆꯠꯂꯨ꯫ ꯍꯌꯦꯡ ꯋꯥꯔꯤ ꯁꯥꯟꯅꯔꯁꯤ꯫ ꯄꯣꯊꯥꯖꯔꯨꯔꯣ꯫" ꯄꯨꯟꯁꯤꯕꯗꯨ ꯅꯣꯛꯐꯦꯠ ꯇꯧꯔꯒ ꯃꯥꯒꯤ ꯀꯥꯔꯣꯝꯗ ꯀꯥꯈꯠꯈ꯭ꯔꯦ꯫ ꯅꯟꯗꯣꯒ ꯁꯨꯅꯤꯜꯒꯗꯤ ꯍꯌꯦꯡ ꯄꯥꯎꯍꯟꯕ ꯆꯠꯄ ꯈꯣꯠꯄꯒꯤ ꯋꯥꯔꯤ ꯁꯥꯟꯅꯍꯧꯔꯤ꯫ ꯑꯁꯣꯝꯗ ꯂꯦꯝꯕꯤꯗ ꯂꯥꯏꯅꯤꯡꯊꯧ ꯁꯅꯥꯃꯍꯤꯗ ꯙꯨꯞ ꯀꯦꯟꯗꯜ ꯊꯥꯔꯒ ꯂꯥꯏꯖꯕꯨ ꯈꯨꯔꯨꯝꯍꯜꯂꯤ꯫ ꯂꯥꯏꯖꯁꯨ ꯀꯔꯤ ꯀꯔꯤꯅꯣ ꯃꯆꯤꯟꯅ ꯃꯨꯔꯨꯝ ꯃꯨꯔꯨꯝ ꯁꯣꯜꯂꯗꯨꯅ ꯌꯥꯝ ꯊꯋꯥꯏ ꯌꯥꯎꯅꯒ ꯈꯨꯔꯨꯝꯂꯤ꯫ ꯂꯥꯏꯗꯨ ꯈꯨꯔꯨꯝꯕ ꯂꯣꯏꯔꯒ ꯂꯥꯏꯖꯁꯨ ꯇꯞꯅ ꯍꯧꯒꯠꯂꯤ꯫ ꯂꯦꯝꯕꯤꯗꯨ ꯎꯄꯨꯗꯒꯤ ꯐꯤ ꯃꯇꯦꯛ ꯑꯃ ꯂꯧꯊꯣꯔꯛꯂꯗꯨꯅ, "ꯁꯦ, ꯁꯦ, ꯐꯤꯁꯦ ꯌꯥꯟꯁꯤꯜꯂꯨ꯫" ꯂꯥꯏꯖꯁꯨ ꯂꯦꯝꯕꯤꯗꯒꯤ ꯐꯤꯗꯨ ꯂꯧꯔꯗꯨꯅ ꯉꯛꯁꯝꯗꯨꯗ ꯈꯪꯍꯩ ꯅꯥꯟꯁꯤꯜꯂꯗꯨꯅ, "ꯃꯥꯆꯧ, ꯌꯨꯝꯗ ꯑꯣꯏꯅ ꯆꯠꯂꯁꯤ꯫ ꯃꯤꯒꯤ ꯃꯌꯨꯝꯗ ꯂꯩꯕꯁꯦ ꯑꯩ ꯍꯩꯅꯗꯧ ꯃꯥꯟꯗꯕ꯫" ꯂꯦꯝꯕꯤꯗꯣ ꯅꯣꯛꯃꯤ ꯅꯣꯛꯃꯤ ꯂꯥꯏꯖꯒꯤ ꯃꯀꯣꯛꯇꯨꯗ ꯅꯥꯟꯊꯕꯤꯔꯗꯨꯅ, "ꯍꯩꯃꯥ, ꯁꯤꯁꯦ ꯅꯪꯒꯤ ꯗꯗꯥꯒꯤ ꯌꯨꯝꯅꯤꯅꯦ꯫" ꯂꯥꯏꯖꯗꯣ ꯃꯃꯤꯠꯇꯨ ꯈꯪꯂꯥꯎ ꯂꯥꯎꯊꯣꯔꯛꯂꯗꯨꯅ, "ꯑꯦ, ꯑꯁꯦꯡꯕꯩꯔꯣ ꯃꯥꯆꯧ?" "ꯑꯁꯦꯡꯕꯅꯤ꯫ ꯑꯗꯨ ꯕꯦꯝꯃ, ꯃꯥꯆꯧꯕꯤ ꯀꯧꯒꯅꯨ꯫ ꯑꯩꯁꯦ ꯄꯨꯟꯁꯤꯕꯒꯤ ꯃꯃꯥꯅꯤꯅꯦ꯫ ꯑꯗꯨꯒ ꯍꯧꯖꯤꯛꯀꯤ ꯁꯣꯐꯥ ꯑꯁꯥꯡꯕꯗ ꯐꯝꯍꯧꯕꯗꯨꯅ ꯕꯕꯥꯅꯤ꯫ ꯕꯕꯥ ꯀꯧꯀꯣ꯫" ꯂꯥꯏꯖꯗꯣ ꯄꯤꯔꯤ ꯄꯤꯔꯤ ꯃꯈꯨꯠ ꯈꯨꯗꯣꯝꯕꯤꯗꯣ ꯈꯤꯇꯪꯒ ꯆꯤꯛꯂꯗꯨꯅ, "ꯑꯌꯥ, ꯆꯨꯝꯃꯤꯅꯦ꯫ ꯑꯩ ꯀꯥꯎꯊꯣꯛꯈꯤꯕꯩꯅꯤꯀꯣ ꯃꯃꯥ꯫ ꯍꯣꯏꯅꯦ, ꯍꯣꯏꯅꯦ, ꯀꯩꯁꯨ ꯀꯥꯏꯗꯦꯗ꯫ ꯏꯃꯧꯗꯤ ꯃꯁꯛꯀ ꯌꯥꯝ ꯐꯖꯔꯤ ꯖꯥꯠꯅꯤꯅꯦ꯫ ꯂꯥꯛꯑꯣ, ꯂꯥꯛꯑꯣ, ꯅꯣꯏꯒꯤ ꯀꯥꯗ ꯊꯤꯟꯕꯤꯔꯒꯦ꯫" ꯂꯥꯏꯖꯗꯣ ꯃꯅꯦꯝꯅ ꯃꯁꯛ ꯐꯖꯩ ꯍꯥꯏꯔꯛꯄꯗꯨꯗ ꯅꯣꯛꯐꯦꯠꯀ ꯇꯧꯔꯤ ꯄꯣꯠꯅꯤ꯫ ꯂꯦꯝꯕꯤꯒ ꯂꯥꯏꯖꯒꯗꯣ ꯀꯥꯗꯒꯤ ꯊꯣꯔꯛꯂꯤ꯫ ꯅꯟꯗꯣꯁꯨ ꯃꯃꯧꯕꯨ ꯃꯃꯤꯠ ꯀꯨꯞꯇꯕ ꯃꯈꯩ ꯌꯦꯡꯂꯗꯨꯅ, "ꯏꯕꯦꯝꯃ, ꯑꯝꯇ ꯉꯥꯏꯈꯣ, ꯕꯕꯥ ꯋꯥ ꯍꯥꯏꯒꯦ꯫" ꯂꯥꯏꯖꯗꯣ ꯆꯠꯂꯝꯕꯗꯨ ꯆꯞ ꯂꯦꯞꯄꯤ꯫ ꯐꯤꯗꯨꯅ ꯃꯀꯣꯛ ꯑꯗꯨ ꯀꯨꯞꯁꯤꯜꯂꯗꯨꯅ ꯇꯨꯃꯤꯟꯅ ꯂꯦꯞꯂꯒ ꯂꯩꯔꯤ꯫ "ꯏꯃꯧꯗꯤ ꯀ꯭ꯂꯥꯁ ꯀꯌꯥꯃꯨꯛꯇꯤ ꯇꯝꯂꯦ? 10 ꯊꯥꯔꯕꯣ?" "ꯊꯥꯔꯦ ꯕꯕꯥ, ꯍꯟꯗꯛ 12 ꯊꯥꯗꯣꯏꯅꯤ꯫" ꯁꯨꯅꯤꯜꯗꯣ ꯈꯪꯍꯥꯏ ꯍꯥꯏꯔꯛꯏ꯫ "ꯑꯣ, ꯐꯔꯦ ꯐꯔꯦ꯫ ꯍꯌꯦꯡ ꯉꯟꯅ ꯍꯪꯅꯕꯗꯣ ꯅꯨꯡꯉꯥꯏꯇꯦ꯫ ꯅꯪꯒꯤ ꯑꯦꯗ꯭ꯔꯦꯁꯇꯣ ꯍꯥꯏꯔꯝꯃꯨ꯫" "ꯕꯕꯥ, ꯑꯩ ꯆꯦ ꯑꯦꯟꯖꯦꯜꯒꯤ ꯃꯅꯥꯎꯅꯨꯄꯤꯅꯤ꯫" ꯅꯟꯗꯣꯗꯣ ꯈꯪꯄ꯭ꯔꯦꯛ ꯈꯪꯉꯤ꯫ "ꯍꯥ? ꯑꯗꯨꯗꯤ ꯅꯪ ꯔꯟꯕꯤꯔꯒꯤ ꯃꯆꯟꯅꯨꯄꯤ?" "ꯃꯥꯅꯤ ꯕꯕꯥ꯫ ꯕꯕꯥꯒꯤ ꯃꯤꯡꯅ ꯁꯅꯥꯍꯜ꯫" ꯂꯦꯝꯕꯤꯗꯣ ꯅꯣꯛꯐꯦꯠ ꯅꯣꯛꯐꯦꯠꯀ ꯇꯧꯔꯤ꯫ ꯅꯟꯗꯣꯁꯨ ꯃꯆꯤꯟꯗꯣ ꯍꯥꯏꯐꯦꯠ ꯆꯤꯡꯂꯒ ꯅꯣꯛꯂꯗꯨꯅ, "ꯐꯔꯦꯗ, ꯏꯃꯨꯡꯁꯨ ꯈꯪꯅ ꯆꯥꯟꯅꯕ ꯑꯣꯏꯔꯦ꯫ ꯃꯃꯥ, ꯏꯃꯧꯁꯦ ꯋꯥꯔꯝꯂꯅꯤ, ꯄꯣꯊꯥꯍꯜꯂꯨꯔꯣ ꯆꯠꯂꯨ꯫" "ꯍꯣꯏ, ꯍꯣꯏ꯫" ꯂꯦꯝꯕꯤꯅ ꯃꯥꯡ ꯊꯥꯔꯒ ꯂꯥꯏꯖꯗꯣ ꯇꯨꯡ ꯏꯟꯗꯨꯅ ꯁ꯭ꯇꯤꯌꯔ ꯀꯥꯈꯠꯈꯤꯕꯗꯨ ꯌꯦꯡꯂꯗꯨꯅ, "ꯑꯩꯈꯣꯏ ꯁꯅꯥꯅ ꯔꯟꯕꯤꯔ ꯍꯣꯏꯗꯒꯤ ꯍꯜꯂꯛꯎ ꯌꯥꯗ꯭ꯔꯤꯁꯤꯗꯤ ꯑꯁꯤꯅꯅꯤꯗꯅ꯫" ꯅꯟꯗꯣꯅ ꯍꯥꯏꯔꯛꯄꯅꯤ꯫ ꯁꯨꯅꯤꯜꯗꯣ ꯇꯞꯂꯞ ꯍꯥꯏꯔꯛꯂꯤ꯫ "ꯑꯩꯈꯣꯏ ꯁꯅꯥꯅ ꯉꯁꯤ ꯇꯧꯔꯤꯁꯦ ꯑꯣꯟꯊꯣꯛꯅ ꯊꯥꯖꯈꯤꯗ꯭ꯔꯦ ꯍꯥꯏ ꯋꯥꯅꯤ꯫ ꯏꯆꯥꯅ ꯄꯥꯝꯅ ꯄꯨꯔꯛꯄꯒꯤꯔ ꯈꯪꯗꯦꯍꯦ꯫ ꯏꯃꯧꯁꯦ ꯃꯁꯛ ꯐꯖꯅ ꯎꯗ꯭ꯔꯁꯨ ꯅꯨꯡꯁꯤꯅꯦꯍꯦ꯫ ꯃꯁꯛ ꯃꯇꯧꯗꯤ ꯐꯖꯩꯗ꯫ ꯑꯗꯨꯗ ꯑꯉꯥꯡ ꯑꯣꯏꯃꯟꯕꯁꯤꯗ ꯇꯥꯆꯧ, 12ꯁꯤꯗꯪꯒ ꯊꯥꯗꯣꯛꯂꯒ ꯄꯨꯔꯛꯑꯗꯤ ꯐꯗꯧꯅꯤꯅꯦ꯫ ꯁꯅꯥꯍꯜꯗꯣ ꯁꯥꯎꯕꯗ ꯃꯩ ꯍꯧꯔꯝꯂꯅꯤ꯫" "ꯁꯥꯎꯏ ꯍꯥꯏꯗꯨꯅ ꯀꯩꯗꯧꯅꯤ? ꯐꯔꯦ, ꯑꯩꯁꯨ ꯌꯨꯝꯗ ꯍꯜꯂꯒꯦ ꯇꯥꯆꯧ꯫" "ꯍꯣꯏ, ꯍꯣꯏ꯫ ꯍꯌꯦꯡꯗꯣ ꯉꯟꯅ ꯆꯠꯅꯕ ꯇꯧꯁꯤꯀꯣ, ꯂꯝꯁꯨ ꯊꯥꯞꯄꯤ꯫" "ꯑꯣ, ꯍꯣꯏ ꯇꯥꯆꯧ꯫" ꯁꯨꯅꯤꯜꯁꯨ ꯆꯠꯈ꯭ꯔꯦ꯫ ꯅꯟꯗꯣꯗꯨ ꯃꯆꯤꯟꯗꯨ ꯍꯥꯏꯐꯦꯠ ꯆꯤꯡꯂꯗꯨꯅ ꯅꯣꯛꯂꯒ ꯃꯆꯤꯟꯗ ꯇꯞꯂꯞ ꯁꯣꯜꯂꯤ꯫ "ꯑꯩꯒꯤ ꯏꯆꯥꯅꯨꯄꯥꯁꯤ ꯍꯟꯗꯛꯇꯤ ꯃꯄꯥꯒꯤ ꯑꯄꯥꯝꯕ ꯌꯥꯝ ꯇꯧꯈꯠꯂꯛꯏ꯫ ꯁꯤꯗꯩꯗꯤ ꯏꯃꯧ ꯂꯥꯛꯂꯕꯅꯤꯅ ꯏꯁꯧ ꯀꯥꯏꯗꯣ ꯎꯕ ꯐꯪꯒꯅꯤ꯫ ꯅꯨꯡꯉꯥꯏꯔꯦ, ꯅꯨꯡꯉꯥꯏꯔꯦ꯫ ꯃꯣꯏ ꯕꯕꯥ, ꯄꯣꯊꯥꯅꯕ ꯇꯧꯕꯤꯔꯣ꯫ ꯍꯌꯦꯡ ꯉꯟꯅ ꯆꯠꯇꯕ ꯌꯥꯔꯣꯏ꯫ ꯃꯣꯏꯒꯤꯁꯦ ꯋꯥꯔꯤ ꯑꯃꯅꯤ꯫" ꯅꯟꯗꯣꯗꯨ ꯏꯉꯛ ꯉꯛꯅ, "ꯀꯔꯤꯅꯣꯅꯦꯍꯦ ꯃꯃꯥ, ꯅꯪꯅ ꯉꯥꯡꯂꯤꯁꯤꯕꯣ?" ꯂꯦꯝꯕꯤꯗꯨ ꯅꯟꯗꯣꯒꯤ ꯃꯅꯥꯛꯇ ꯐꯝꯊꯔꯛꯂꯗꯨꯅ, "ꯃꯣꯏꯒꯤꯁꯤ ꯆꯦꯟꯒꯦ ꯌꯥꯎꯅ ꯆꯦꯟꯕ ꯅꯠꯇ ꯃꯥꯜꯂꯦ, ꯁꯣꯏꯈꯤꯕ ꯑꯣꯏꯔ ꯃꯥꯜꯂꯦ꯫" "ꯑꯍꯥ!" ꯂꯦꯝꯕꯤꯅ ꯁꯝꯂꯞꯄ ꯋꯥꯔꯤ ꯂꯤꯔꯝꯃꯤ꯫ ꯅꯟꯗꯣꯁꯨ ꯋꯥꯔꯤꯗꯨ ꯇꯥꯔꯒ ꯁꯣꯔ ꯑꯃ ꯁꯥꯡꯅ ꯍꯣꯟꯗꯣꯔꯛꯂꯗꯨꯅ, "ꯐꯔꯦꯁꯦ, ꯊꯣꯛꯎꯕ ꯃꯥꯏ ꯂꯥꯛꯆꯔꯅꯤ꯫ ꯑꯗꯣ ꯃꯃꯥ, ꯏꯃꯧꯗꯣ ꯑꯩꯗꯤ ꯃꯁꯛꯇꯨ ꯐꯖꯅꯕꯨ ꯎꯍꯧꯗꯦ꯫ ꯀꯃꯥꯏꯅꯕꯨ ꯇꯧꯒꯦ?" "ꯃꯁꯛꯇꯤ ꯐꯖꯩꯗ ꯃꯣꯏ ꯕꯕꯥ, ꯑꯉꯥꯡ ꯑꯣꯏꯃꯟꯕꯁꯤꯗ꯫" "ꯍꯩ, ꯏꯆꯥꯅ ꯄꯥꯝꯅ ꯄꯨꯔꯛꯄ ꯏꯃꯧꯅꯤ, ꯑꯉꯥꯡ ꯑꯣꯏꯔꯁꯨ ꯀꯩꯗꯧꯏ ꯍꯥꯏꯒꯦ? ꯑꯗꯨꯗ ꯁꯝ ꯈꯤꯇꯪꯒ ꯁꯪꯂꯝꯂꯗꯤ ꯈꯔꯁꯨ ꯐꯗꯧꯅꯤ꯫" "ꯀꯩꯁꯨꯝ ꯀꯥꯏꯗꯦꯗ, ꯏꯃꯧꯁꯤꯅ ꯑꯉꯥꯡ ꯑꯣꯏꯃꯟꯕꯒꯤꯅꯤꯗꯅ, ꯑꯩꯈꯣꯏ ꯁꯅꯥꯅ ꯂꯨꯍꯣꯡꯕ ꯉꯝꯂꯦ ꯍꯥꯏꯅ ꯆꯨꯝꯆꯦꯟ ꯆꯦꯟꯈꯤꯕꯗꯣ꯫ ꯑꯩꯈꯣꯏꯁꯨ ꯃꯇꯝꯗꯨꯗ ꯏꯆꯥꯒꯤ ꯋꯥꯈꯜ ꯈꯪꯗꯅ ꯑꯩꯈꯣꯏꯅ ꯉꯝꯅꯕ ꯏꯆꯥꯒꯤ ꯃꯥꯌꯣꯛꯇ ꯂꯦꯞꯄꯨꯕꯗꯨ ꯌꯥꯝ ꯂꯥꯟꯈ꯭ꯔꯦ ꯃꯃꯥ꯫ ꯉꯁꯤꯗꯤ ꯑꯩ ꯌꯥꯝ ꯅꯨꯡꯉꯥꯏꯔꯦ꯫ ꯃꯃꯥ, ꯇꯨꯝꯃꯨꯔꯒꯦ꯫ ꯍꯌꯦꯡ ꯉꯟꯅ ꯍꯧꯒꯠꯂꯒ ꯄꯥꯎ ꯍꯥꯏꯗꯣꯛꯄ ꯆꯠꯅꯕ꯫" ꯃꯃꯥ ꯃꯄꯥ ꯑꯅꯤꯗꯨꯗꯤ ꯋꯥꯈꯜ ꯅꯨꯡꯉꯥꯏꯔꯤ꯫ ꯑꯁꯣꯝꯗ ꯀꯥꯗꯁꯨ ꯑꯅꯤꯗꯨ ꯁꯣꯐꯥꯗꯨꯗ ꯐꯝꯂꯒ ꯂꯩꯔꯤ꯫ ꯂꯥꯏꯖꯗꯣ ꯍꯀꯥꯝꯒ ꯂꯥꯎꯅ ꯆꯜꯂꯗꯨꯅ, "ꯇꯥꯝꯆꯥ, ꯅꯪ ꯅꯕꯨꯛꯇꯤ ꯍꯥꯏꯐꯦꯠ ꯂꯨꯕ ꯃꯤꯅꯤ꯫" ꯄꯨꯟꯁꯤꯕꯗꯨ ꯂꯥꯏꯖꯗ ꯌꯦꯡꯂꯗꯨꯅ, "ꯑꯩꯕꯨ ꯄꯨꯛ ꯂꯨꯕ꯭ꯔꯅꯦ?" "ꯂꯨꯗꯕꯩꯔꯣ? ꯑꯁꯨꯛ ꯌꯥꯝ ꯏꯅꯥꯛ ꯈꯨꯜꯂꯒ ꯑꯩꯉꯣꯟꯗ ꯇꯥꯠ ꯄꯥꯠꯀ ꯇꯧꯗꯅ ꯄꯠ ꯇꯠꯄ ꯆꯔꯥ ꯍꯦꯟꯕ ꯃꯤꯒ ꯁꯥꯔꯤꯗꯣ꯫ ꯏꯁ, ꯅꯪꯅ ꯉꯥꯡꯂꯤꯕꯣ ꯌꯨꯝ ꯌꯧꯔꯁꯤ ꯐꯥꯎꯕ ꯌꯨꯝ ꯅꯠꯇꯦ ꯍꯥꯏꯕ ꯉꯝꯃꯤꯅꯦ꯫" ꯄꯨꯟꯁꯤꯕꯗꯣ ꯊꯤꯛ ꯊꯤꯛꯀ ꯅꯣꯛꯂꯗꯨꯅ ꯂꯥꯏꯖꯒꯤ ꯃꯅꯥꯛ ꯅꯛꯅ ꯆꯪꯁꯤꯜꯂꯛꯂꯒ ꯐꯝꯂꯝꯕꯗꯣ ꯂꯥꯏꯖꯒꯤ ꯂꯦꯡꯖꯨꯝꯗꯨꯗ ꯂꯦꯡꯒꯣꯟꯕꯤꯔꯛꯂꯗꯨꯅ ꯍꯥꯏꯔꯛꯂꯤ, "ꯇꯁꯦꯡꯕꯗꯤ ꯑꯩꯁꯦ ꯅꯪꯅ ꯕꯤꯠ ꯇꯦꯛꯅꯕ ꯍꯥꯏꯈꯤꯕꯅꯤ꯫ ꯑꯗꯨꯗꯒꯤ ꯅꯪꯅ ꯑꯩꯁꯦ ꯐꯥꯕꯤꯔꯦꯗꯅ꯫ ꯑꯗꯨꯗꯒꯤ ꯑꯩꯁꯨ ꯅꯪꯕꯨ ꯌꯥꯝ ꯅꯨꯡꯁꯤꯔꯦ꯫ ꯃꯇꯝꯗꯨꯗꯗꯤ ꯑꯩ ꯀꯩꯝ ꯑꯣꯏꯗ꯭ꯔꯤ꯫ ꯌꯨꯝꯁꯤꯗꯤ ꯕꯕꯥꯒꯤ ꯃꯔꯣꯜꯅ ꯁꯥꯕꯅꯤ, ꯑꯩꯅ ꯁꯥꯕꯁꯨ ꯅꯠꯇꯦ꯫ ꯑꯗꯨꯅ ꯑꯩꯅ ꯃꯇꯤꯛ ꯆꯥꯔꯀꯥꯟꯗ ꯍꯥꯏꯒꯦꯅ ꯇꯧꯕꯅꯤ꯫ ꯑꯗꯨꯒ ꯅꯪꯕꯨꯁꯨ ꯅꯨꯡꯁꯤ ꯆꯥꯡꯌꯦꯡ ꯇꯧꯕꯅꯤ꯫" ꯂꯥꯏꯖꯥꯗꯨ ꯃꯃꯤꯠꯇꯨ ꯐꯩꯅ ꯌꯦꯡꯂꯗꯨꯅ ꯄꯨꯟꯁꯤꯕꯒꯤ ꯊꯕꯥꯛꯇꯨꯗ ꯈꯨꯗꯣꯝꯒ ꯇꯥꯁꯤꯜꯂꯗꯨꯅ ꯑꯣꯏꯅꯅ ꯊꯤꯜꯂꯗꯨꯅ, "ꯀꯔꯤ ꯅꯨꯡꯁꯤ ꯆꯪꯉꯤ? ꯑꯁꯨꯛ ꯌꯥꯝ ꯊꯃꯣꯏ ꯁꯦꯡꯅ ꯅꯨꯡꯁꯤ ꯂꯝꯖꯦꯜꯗ ꯐꯥꯔꯁ ꯇꯥꯅꯕ ꯆꯦꯜꯂꯤꯕ ꯑꯩꯕꯨ꯫ ꯅꯨꯡꯒꯨꯝꯅ ꯀꯟꯕ ꯗꯥꯝꯆꯥꯒꯤ ꯊꯃꯣꯏ ꯑꯔꯤꯛꯄꯗꯨꯅ ꯅꯨꯡꯁꯤ ꯆꯥꯡꯌꯦꯡ ꯇꯧꯕꯤꯔꯤꯅꯤꯅꯦ꯫ ꯃꯁꯛꯁꯤꯒ꯫ ꯅꯨꯡꯁꯤ ꯆꯥꯡꯌꯦꯡ ꯇꯧꯔꯤꯕ꯫ ꯑꯗꯨꯁꯨ ꯃꯥꯏ ꯄꯥꯛꯏ꯫ ꯑꯩꯅ ꯒ꯭ꯌꯥꯟ ꯇꯥꯒꯗꯕ ꯋꯥ ꯑꯣꯏꯅ ꯁꯥꯟꯅꯁꯤ, ꯃꯣꯏ ꯑꯣꯖꯥ꯫" ꯄꯨꯟꯁꯤꯕꯗꯨ ꯂꯥꯏꯖꯥꯗ ꯅꯨꯡꯁꯤꯅ ꯌꯦꯡꯂꯗꯨꯅ ꯈꯣꯟꯖꯦꯜꯗꯨ ꯇꯞꯂꯞ ꯍꯥꯏꯔꯛꯂꯤ, "ꯑꯩꯅ ꯂꯥꯏꯔꯕ ꯃꯤ ꯑꯣꯏꯔꯁꯨ, ꯑꯩꯅ ꯂꯥꯏꯅꯥ ꯄꯛꯄ ꯃꯤ ꯑꯣꯏꯔꯁꯨ, ꯑꯩꯅ ꯃꯤꯠ ꯇꯥꯡꯕ ꯃꯤ ꯑꯣꯏꯔꯁꯨ, ꯃꯌꯥꯝ ꯄꯨꯝꯅꯃꯛꯅ ꯑꯩꯕꯨ ꯌꯦꯟꯊꯣꯛꯄꯤꯔꯕꯁꯨ, ꯅꯪꯅ ꯑꯩꯒꯤꯗꯃꯛ ꯃꯇꯝ ꯆꯨꯞꯄ ꯂꯦꯞꯄꯤꯒꯅꯤ ꯉꯁꯤꯗ ꯈꯪꯉꯤ꯫ ꯑꯉꯥꯡ, ꯑꯩꯅ ꯅꯪꯁꯦ ꯑꯩꯕꯨ ꯊꯃꯣꯏ ꯁꯦꯡꯅ ꯅꯨꯡꯁꯤꯕ꯭ꯔꯥ ꯍꯥꯏꯅ ꯆꯥꯡꯌꯦꯡ ꯇꯧꯕꯅꯤ꯫ ꯑꯗꯨꯕꯨ ꯅꯪꯗꯤ ꯑꯩꯒꯤ ꯁꯦꯡꯂꯕ ꯊꯃꯣꯏꯁꯤꯕꯨ ꯃꯁꯛ ꯈꯪꯕꯤ, ꯑꯩꯕꯨ ꯊꯃꯣꯏ ꯁꯦꯡꯅ ꯅꯨꯡꯁꯤꯕꯤ ꯑꯩꯒꯤ ꯊꯋꯥꯏ ꯑꯣꯏꯔꯝꯃꯤ꯫"